ꯃꯌꯥꯝꯕꯨ ꯊꯣꯏꯕꯤ ꯀꯩꯁꯥꯝꯅ ꯇꯔꯥꯝꯅ ꯑꯣꯛꯆꯕꯒ ꯂꯣꯏꯅꯅ ꯏꯀꯣꯛ ꯅꯣꯟꯅ ꯈꯨꯔꯨꯝꯖꯔꯤ꯫ ꯉꯁꯤꯁꯨ ꯃꯍꯧꯁꯥꯒꯨꯝ ꯃꯌꯥꯝꯒꯤꯗꯃꯛꯇ ꯌꯥꯝꯅ ꯅꯨꯡꯉꯥꯏꯔꯕ ꯋꯥꯔꯤ ꯃꯆꯥ ꯑꯃ ꯄꯨꯗꯨꯅ ꯂꯥꯛꯆꯔꯤ꯫ ꯋꯥꯔꯤ ꯑꯁꯤꯕꯨ ꯊꯥꯕꯤꯔꯛꯄꯅ ꯃꯤꯅꯥꯛꯁꯤ ꯂꯥꯏꯁ꯭ꯔꯝ꯫ ꯍꯧꯖꯤꯛ ꯃꯌꯥꯝꯒꯤ ꯃꯐꯝꯗ ꯋꯥꯔꯤ ꯑꯁꯤ ꯈꯨꯗꯣꯜ ꯇꯝꯖꯔꯤ, ꯃꯌꯥꯝ ꯄꯨꯟꯅ ꯇꯥꯃꯤꯟꯅꯔꯁꯤ꯫ ꯀꯨꯂꯕꯤꯗꯨ ꯌꯨ ꯆꯦꯔꯪ ꯑꯗꯨ ꯄꯥꯏꯔꯒ ꯊꯥꯡꯒꯠꯇꯅ ꯊꯛꯂꯦ ꯍꯥꯏꯔꯒ ꯊꯣꯡꯒꯥꯜꯗꯒꯤ ꯍꯥꯏꯔꯪ ꯆꯪꯂꯛꯂꯝꯃꯤ꯫ ꯃꯥꯏ ꯇꯣꯃꯥꯜꯂꯕ ꯎꯁꯤ ꯉꯧ ꯃꯥꯟꯕꯗꯨꯅ ꯏꯁ ꯑꯩꯕꯨ ꯃꯅꯝ ꯅꯝꯊꯤ ꯄꯨꯝꯅꯝ ꯅꯝꯃꯤ ꯀꯩ꯫ ꯃꯥꯗꯤ ꯃꯅꯝ ꯌꯥꯝ ꯅꯨꯡꯁꯤꯕꯩ ꯃꯑꯣꯡꯗ ꯏꯔꯨꯁꯨ ꯂꯨꯖꯗꯕ ꯃꯥꯅ ꯑꯐꯥꯎꯕꯁꯨ ꯁꯥ ꯉꯥꯡꯂꯤ꯫ ꯍꯣꯏ ꯇꯧꯕꯨꯗꯤ ꯑꯩꯁꯨ ꯂꯨꯗꯦꯀꯣ, ꯑꯗꯨꯏꯁꯨ ꯑꯩꯅꯗꯤ ꯍꯦꯜꯂꯦꯕ ꯃꯅꯝ ꯅꯨꯡꯁꯤꯕ ꯅꯠꯇ꯭ꯔꯣ? ꯑꯩꯁꯤ ꯃꯅꯝ ꯅꯨꯡꯁꯤꯕꯅꯦꯕ꯫ ꯁꯨꯃꯥꯡꯗ ꯁꯟꯊꯤ ꯆꯩ ꯁꯥꯗꯨꯅ ꯂꯩꯔꯝꯕ ꯀꯨꯂꯩꯃ ꯃꯄꯨꯔꯣꯏꯕꯅ ꯌꯨ ꯉꯥꯎꯗꯨꯅ ꯂꯥꯛꯄ ꯎꯕꯗ ꯃꯆꯤꯟꯗꯨ ꯄꯩꯊꯣꯛꯏ꯫ ꯀꯨꯂꯕꯤꯗꯨ ꯍꯥꯏꯔꯪ ꯆꯪꯁꯤꯜꯂꯛꯂꯒ ꯍꯦ ꯅꯨꯄꯤ, ꯀꯩꯒꯤꯅꯣ ꯅꯪꯅ ꯍꯧꯖꯤꯛ ꯑꯩ ꯎꯔꯒ ꯏꯊꯤꯈꯩ ꯅꯆꯤꯟꯒ ꯄꯩꯊꯣꯛꯏꯗꯣ? ꯅꯪꯒꯤꯗꯣ ꯑꯩ ꯎꯁꯤꯠꯇ꯭ꯔꯤꯔꯥ? ꯅꯪꯉꯣꯟꯗꯗꯤ ꯑꯩꯅ ꯀꯔꯤꯒꯤ ꯆꯤꯟ ꯄꯩꯊꯣꯛꯇꯣꯏꯕ? ꯃꯤ ꯆꯨꯝꯅ ꯑꯩꯗꯤ ꯆꯤꯟ ꯄꯩꯊꯣꯛꯆꯕꯅꯤ, ꯅꯪꯉꯣꯟꯗ ꯄꯩꯊꯣꯛꯄꯒ ꯅꯠꯆꯗꯦ꯫ ꯃꯁꯤ ꯑꯩꯉꯣꯟꯗꯒ ꯅꯪ ꯃꯥ ꯁꯤꯖꯤꯟꯅꯩꯅꯦ ꯃꯁꯤ ꯑꯩꯉꯣꯟꯗ ꯌꯥꯝ ꯍꯧꯔꯦꯗꯣ ꯃꯁꯤ꯫ ꯃꯣꯏ ꯃꯄꯥ ꯊꯛꯂꯒ ꯆꯥꯔꯒ ꯍꯜꯂꯛꯂꯕꯗꯤ ꯇꯨꯃꯤꯟꯅ ꯀꯥꯗ ꯆꯪꯂꯒ ꯄꯣꯊꯥꯕꯤꯔꯨꯔꯣ꯫ ꯁ꯭ꯋꯥꯏꯗ ꯈꯠꯅꯕꯒ ꯍꯧꯕꯤꯔꯛꯂꯅꯨ, ꯑꯩꯁꯦ ꯊꯕꯛ ꯌꯥꯝ ꯆꯤꯟꯕ ꯖꯥꯠꯅꯤ꯫ ꯃꯣꯏ ꯃꯄꯥꯒ ꯈꯠꯅꯅꯕ ꯃꯇꯝꯒ ꯑꯩꯉꯣꯟꯗ ꯂꯩꯇꯦ꯫ ꯇꯨ ꯎꯔꯦꯗꯅ ꯁꯦ, ꯁꯟꯊꯤꯁꯤ ꯁꯥꯔꯒ ꯀꯩꯊꯦꯜꯗ ꯍꯣꯔꯦꯟ ꯄꯨꯔꯒꯅꯦ ꯌꯣꯜꯂꯨꯗꯧꯔꯤꯕ, ꯑꯗꯨꯒ ꯊꯤꯕꯣꯡ ꯆꯥꯅꯕꯁꯤ ꯋꯥꯠꯂꯛꯇꯣꯔꯤꯕ꯫ ꯑꯩꯅ ꯍꯜꯂꯛꯂꯤꯕꯁꯤ ꯊꯛꯂꯒ ꯈꯛ ꯍꯜꯂꯛꯄꯅꯤ, ꯆꯥꯔꯒꯗꯤ ꯍꯜꯂꯛꯇꯦ꯫ ꯀꯗꯥꯏ ꯑꯩꯒꯤ ꯆꯥꯛ ꯄꯨꯊꯣꯔꯛ, ꯑꯩ ꯆꯥꯛ ꯆꯥꯒꯦ, ꯆꯥꯛ ꯂꯥꯝꯃꯤ꯫ ꯅꯪꯒꯤ ꯁꯟꯊꯤꯒ ꯀꯣꯟꯅ ꯁꯥꯎ, ꯑꯩꯒꯤ ꯆꯥꯛ ꯍꯥꯟꯅ ꯊꯥꯡꯗꯣꯔꯛꯎ꯫ ꯆꯥꯛꯈꯨꯝꯗ ꯑꯗꯨꯝ ꯆꯪꯂꯒ ꯀꯨꯞꯂꯒ ꯊꯅꯝꯅꯕꯅꯤ, ꯆꯪꯂꯒꯅꯦ ꯆꯥꯔꯨꯔꯣ꯫ ꯑꯩ ꯊꯕꯛ ꯇꯧꯔꯤꯁꯤ ꯎꯗ꯭ꯔꯣ? ꯅꯤꯡꯊꯝ ꯊꯥꯒꯤ ꯇꯔꯥꯠ ꯆꯤꯡꯖꯟꯈꯩ ꯏꯪꯈ꯭ꯔꯀꯥꯟꯁꯤꯗ ꯑꯩꯕꯨ ꯅꯨꯡꯁꯥ ꯐꯪꯗꯕ ꯏꯪꯈ꯭ꯔꯕ ꯆꯥꯛꯈꯨꯝꯗꯨꯗ ꯊꯛ ꯅꯤꯛꯄ ꯃꯈꯩ ꯆꯥꯛꯁꯤ ꯆꯥꯎ ꯍꯥꯏꯔꯕ? ꯆꯠꯂꯣ ꯌꯥꯝ ꯊꯨꯅ ꯆꯥꯛꯇꯣ ꯄ꯭ꯔꯞ ꯄꯨꯊꯣꯔꯛꯎ, ꯑꯩ ꯅꯨꯡꯁꯥ ꯌꯥꯏꯗꯨꯅ ꯆꯥꯛ ꯆꯥꯒꯦ꯫ ꯍꯩꯃ, ꯅꯪꯉꯣꯟꯗꯅꯦ ꯑꯩꯅ ꯍꯥꯏꯔꯤꯁꯦ, ꯅꯠꯇꯦ ꯅꯪꯒꯤ ꯁꯟꯊꯤ ꯆꯩ ꯁꯥꯕꯗꯨꯅ ꯍꯦꯟꯅ ꯂꯨꯔꯕ꯭ꯔꯥ ꯍꯥꯏꯕꯅꯤꯗ ꯑꯩꯉꯣꯟꯗꯒꯤ꯫ ꯀꯨꯂꯩꯃ ꯃꯈꯨꯠꯇꯨ ꯏꯁꯤꯡ ꯕꯥꯔꯇꯤꯜ ꯑꯃ ꯊꯝꯂꯤꯕꯗꯨꯗ ꯆꯨꯞ ꯂꯨꯞꯇꯨꯅ ꯍꯥꯝꯂꯒ ꯑꯩꯗꯤꯅꯦ ꯄꯦꯟꯗꯕꯅꯤ ꯁꯩꯇ, ꯑꯁꯨꯛ ꯃꯇꯟ ꯇꯟꯕ ꯅꯨꯄꯥꯁꯤꯕꯨ ꯀꯔꯤ ꯅꯨꯄꯥꯅꯣ? ꯆꯥꯛꯐꯥꯎ ꯍꯦꯛ ꯊꯥꯡꯗꯣꯛꯂꯒ ꯆꯥꯅꯤꯡꯗꯕꯁꯤꯕꯣ? ꯑꯩꯗꯤꯅꯦ ꯑꯩ ꯍꯥꯏꯁꯤꯅꯦ ꯑꯩ꯫ ꯉꯥꯡꯗꯅ ꯏꯃꯨꯡꯗ ꯆꯪꯈꯤ꯫ ꯅꯨꯄꯤꯅꯤ ꯀꯥꯏ, ꯑꯩꯅ ꯊꯥꯏꯅ ꯂꯧꯈꯤꯕꯗꯗꯤ ꯐꯅ ꯏꯪ ꯇꯞꯈꯤꯕꯅꯤ, ꯍꯧꯖꯤꯛꯇꯤ ꯂꯣꯏꯔꯦ, ꯍꯤꯡꯆꯥꯕꯤꯗꯒꯤ ꯍꯦꯜꯂꯤꯅꯦ ꯏꯁꯧꯗꯤ꯫ ꯀꯨꯂꯩꯃ ꯆꯥꯛꯇꯨ ꯄꯨꯊꯣꯔꯛꯇꯨꯅ ꯀꯨꯂꯕꯤꯗꯨꯒꯤ ꯃꯃꯥꯡꯗ ꯐꯠ ꯊꯅꯝꯗꯨꯅ ꯄ꯭ꯔꯞ ꯂꯥꯛꯇꯨꯅ ꯁꯟꯊꯤ ꯆꯩ ꯁꯥꯕ ꯍꯧꯏ꯫ ꯀꯨꯂꯕꯤꯗꯨ ꯃꯥꯒꯤꯅꯤ ꯍꯥꯏꯅ ꯁꯦꯝꯗꯨꯅ ꯊꯅꯝꯂꯤꯕ ꯆꯥꯛꯂꯨꯛꯇꯨꯗ ꯃꯨꯟꯅ ꯌꯦꯡꯗꯨꯅ ꯉꯥꯔꯧꯗꯤ ꯀꯗꯥꯏ? ꯀꯩꯅꯣ ꯏꯟꯁꯥꯡꯁꯤꯗꯤ ꯍꯪꯒꯥꯝꯅꯤꯅ, ꯑꯗꯨꯁꯨ ꯊꯥꯎ ꯉꯧꯗꯕ ꯆꯝꯅ ꯊꯣꯡꯕ, ꯑꯗꯨꯒ ꯉꯥ ꯃꯆꯦꯠ ꯑꯃꯠꯇꯁꯨ ꯉꯥꯔꯧ ꯑꯣꯏꯅ ꯍꯥꯞꯂꯝꯗꯕ꯫ ꯁꯤꯒꯤ ꯆꯥꯛ ꯏꯟꯁꯥꯡꯁꯤꯗꯤ ꯍꯨꯏꯗꯔ ꯀꯩꯅꯣ ꯄꯤꯖꯧ, ꯊꯨꯔꯥꯏꯕꯤꯖꯥ ꯑꯁꯨꯛ ꯅꯥꯇꯩ ꯆꯥꯗꯕ ꯆꯥꯛꯊꯣꯡ꯫ ꯈꯪꯍꯧꯕ ꯅꯠꯇꯦ ꯆꯥꯛ ꯄꯨꯈꯝ ꯑꯗꯨ ꯐꯠ ꯄꯥꯏꯗꯨꯅ ꯂꯪꯈꯤ꯫ ꯁꯨꯃꯥꯡ ꯃꯌꯥꯏ ꯑꯗꯨꯗ ꯀ꯭ꯔꯣꯡ ꯍꯥꯏꯗꯨꯅ ꯆꯥꯏꯗꯨꯅ ꯇꯥꯏ꯫ ꯍꯩꯔꯝꯃꯅꯤꯅꯦ, ꯆꯥꯔꯣꯕ ꯑꯁꯨꯛ ꯅꯥꯇꯩ ꯆꯥꯗꯕ ꯆꯥꯛ ꯏꯟꯁꯥꯡꯁꯦ꯫ ꯁꯤ ꯆꯥꯗꯣꯏ ꯁꯔꯨꯛꯄꯨꯗꯤ ꯆꯥꯗꯕꯅ ꯐꯩ, ꯆꯥꯔꯣꯏꯕ ꯑꯩ꯫ ꯀꯨꯂꯩꯃ ꯏꯈꯪ ꯈꯪꯉꯤ, ꯇꯧꯔꯝꯕ ꯃꯊꯧ ꯂꯦꯞꯇꯨꯅ ꯁꯥꯎꯅ ꯍꯥꯏ꯫ ꯀꯔꯤꯅꯣ ꯂꯩꯇ ꯃꯤꯉꯣꯟꯗꯒꯤ ꯆꯦꯡ ꯄꯨꯔꯒ ꯊꯣꯡꯂꯤꯕ ꯆꯥꯛꯅꯤ, ꯆꯥꯅꯤꯡꯗ꯭ꯔꯕꯗꯤ ꯏꯔꯦꯟꯖꯅ ꯊꯝꯕ ꯌꯥꯗ꯭ꯔꯣ? ꯍꯦꯛꯇ ꯂꯪꯈꯥꯏꯕꯤꯔꯤꯕꯁꯤ, ꯅꯠꯇꯦ ꯃꯣꯏ ꯃꯄꯥꯕꯨ ꯉꯥꯎꯔꯕ꯭ꯔꯥ ꯍꯥꯏꯕ? ꯑꯩ ꯅꯠꯇꯦ ꯉꯥꯎꯔꯤꯗꯤ, ꯅꯪꯅꯦ ꯅꯪ꯫ ꯁꯤꯕꯨ ꯃꯤ ꯑꯃꯅ ꯆꯥꯅꯕꯅꯤꯗꯣ ꯍꯥꯏꯗꯅ ꯊꯣꯡꯂꯤꯕꯅꯤꯅꯦ, ꯅꯪꯅꯦ ꯉꯥꯎꯔꯤꯗꯤ꯫ ꯍꯪꯒꯥꯝꯁꯤꯕꯨ ꯃꯤꯅ ꯊꯣꯡꯅꯗꯕ ꯏꯟꯁꯥꯡꯂꯣ? ꯃꯤꯅ ꯆꯥꯗꯕ ꯏꯟꯁꯥꯡꯂꯕ ꯍꯪꯒꯥꯝꯁꯦ? ꯆꯥꯒꯦꯔꯥ ꯆꯥꯔꯣꯏꯔꯥ? ꯍꯪꯒꯥꯝꯕꯨ ꯊꯣꯡꯗꯕꯁꯨ ꯉꯥꯔꯧ ꯑꯣꯏꯅ ꯉꯥ ꯃꯆꯦꯠ ꯑꯃꯠꯇꯁꯨ ꯍꯥꯞꯂꯝꯃꯨꯗꯅ꯫ ꯑꯗꯨꯁꯨ ꯅꯠꯇꯕ ꯆꯥꯛꯀ ꯏꯟꯁꯥꯡꯒ ꯑꯁꯤꯗꯅꯦ ꯅꯣꯏ ꯑꯥꯒꯤ ꯅꯃꯥꯗꯨꯒ ꯅꯄꯥꯗꯨꯒ ꯄꯤꯖꯔꯨꯁꯨ꯫ ꯀꯨꯂꯩꯃ ꯊꯋꯥꯏ ꯆꯥꯛꯅ ꯈꯨꯝꯃꯤ ꯃꯊꯕꯥꯛꯇ ꯃꯈꯨꯠꯅ ꯐꯨꯖꯤꯟꯗꯨꯅ꯫ ꯏꯟꯁꯥꯡꯗꯣ ꯑꯍꯥꯎꯕ ꯆꯥꯅꯤꯡꯂꯕꯗꯤ ꯁꯦꯜꯗ ꯇꯥꯜꯂꯨꯁꯨꯋꯣ, ꯑꯗꯨꯗꯤ ꯅꯠꯇꯦ ꯅꯣꯡ ꯉꯥꯟꯕꯗꯒꯤ ꯅꯨꯃꯤꯠ ꯇꯥꯐꯥꯎ ꯌꯨ ꯊꯛꯇꯨꯅ ꯅꯨꯄꯤ ꯑꯉꯥꯡ ꯍꯟꯅ ꯌꯦꯡꯗꯅ ꯂꯩꯊꯣꯛꯂꯒ ꯌꯨꯝꯗ ꯍꯟꯖꯤꯜꯂꯛꯂꯒ ꯏꯟꯁꯥꯡ ꯍꯥꯎꯇꯨꯅ ꯏꯁꯧ ꯑꯃꯨꯛ ꯂꯥꯡꯂꯤꯕ꯫ ꯉꯝꯗ꯭ꯔꯦ ꯑꯩꯁꯨ, ꯀꯅꯥꯅꯕꯨ ꯌꯨꯝꯒꯤ ꯃꯀꯨꯞ ꯃꯇꯥꯗꯒꯤ ꯍꯧꯔꯒ ꯑꯉꯥꯡꯁꯤꯡꯒꯤ ꯐꯥꯎꯕ ꯑꯩꯅ ꯂꯣꯏꯅ ꯍꯣꯠꯅꯗꯨꯅ ꯂꯩꯔꯦ꯫
ꯆꯔꯥ ꯍꯦꯟꯗꯅꯕꯕꯨ ꯍꯣꯠꯅꯒꯗ꯭ꯔꯥ ꯑꯩ ꯉꯝꯗ꯭ꯔꯦꯕ ꯁꯤꯗ ꯃꯣꯏ ꯃꯄꯥꯟꯗ ꯑꯩꯒꯤ ꯇꯦꯡ ꯀꯔꯤ ꯁꯤꯀꯤ ꯄꯥꯡꯂꯕꯒꯦ ꯅꯪ ꯂꯩꯅ ꯂꯩꯅ ꯑꯩꯅ ꯀꯔꯤꯒꯤ ꯁꯦꯜ ꯇꯥꯟꯗꯣꯏꯕ ꯈꯨꯂꯩꯃ ꯃꯃꯤꯠ ꯄꯩꯅ ꯌꯦꯡꯂꯒ ꯑꯗꯨꯗꯤ ꯀꯔꯤꯒꯤ ꯅꯨꯄꯤ ꯊꯤꯔꯤꯕ ꯅꯠꯇꯦ ꯁꯦꯜ ꯇꯥꯜꯂꯒ ꯅꯨꯄꯤ ꯑꯉꯥꯡ ꯊꯥꯛꯅꯤꯡꯗ꯭ꯔꯕꯗꯤ ꯀꯔꯤꯒꯤ ꯅꯨꯄꯤ ꯊꯤꯔꯤꯅꯣꯕ ꯑꯩꯁꯤ ꯀꯔꯤꯒꯤ ꯂꯧꯔꯝꯃꯤꯅꯣ ꯍꯥꯏꯕ ꯅꯇꯨ ꯊꯤꯗꯅ ꯑꯗꯨꯝ ꯑꯉꯥꯡ ꯁꯥꯗꯅ ꯂꯩꯕ ꯌꯥꯗ꯭ꯔꯣ ꯅꯨꯄꯤ ꯅꯣꯏꯅ ꯈꯜꯂꯤꯕꯨ ꯌꯨꯝ ꯄꯥꯜꯂꯕꯗꯤ ꯅꯨꯄꯥꯅ ꯊꯕꯛ ꯁꯨꯗꯨꯅ ꯁꯦꯜ ꯇꯥꯟꯗꯨꯅ ꯅꯣꯏ ꯊꯥꯛꯂꯅꯤ ꯁꯤꯅꯤ ꯅꯠꯇꯦ ꯅꯨꯄꯤ ꯅꯣꯏꯅꯗꯤ ꯅꯨꯄꯥ ꯑꯩꯈꯣꯏ ꯊꯥꯛꯄ ꯌꯥꯗꯕ꯭ꯔꯥ ꯁꯤꯅꯤ ꯑꯩꯅ ꯍꯪꯅꯤꯡꯂꯤꯕꯁꯤ ꯍꯣ ꯈꯦꯠꯅꯕ ꯍꯥꯏꯕ ꯑꯃ ꯂꯩꯕꯅꯦ ꯅꯨꯄꯥꯒ ꯅꯨꯄꯤꯒꯒꯤ ꯈꯦꯠꯅꯕꯁꯦ ꯃꯣꯏ ꯃꯄꯥꯗꯤ ꯍꯧꯖꯤꯛꯐꯥꯎ ꯈꯪꯕꯤꯗ꯭ꯔꯤ ꯑꯣꯏꯔꯦ ꯑꯗꯨ ꯈꯪꯂꯒ ꯑꯩ ꯀꯩꯗꯧ ꯍꯥꯏꯕꯅꯤ ꯑꯗꯨ ꯑꯗꯥ ꯑꯩ ꯈꯪꯗꯦ ꯑꯩꯒꯤ ꯋꯥꯍꯩꯕꯨ ꯅꯪꯅ ꯁꯨꯔꯒ ꯑꯩꯅ ꯐꯝꯖꯥ ꯆꯥꯕ ꯁꯤꯇꯅꯤ ꯑꯩꯅ ꯄꯥꯝ ꯉꯁꯤ ꯈꯣꯏꯗꯧꯁꯤ ꯁꯥꯎꯅꯤꯡꯂꯛꯇꯅ ꯍꯥꯏꯕ ꯏꯄꯨꯔꯣꯏꯕꯒ ꯂꯣꯏꯅꯃꯛ ꯈꯧꯔꯤꯁꯤ ꯃꯤꯠꯈꯥꯏꯔꯒ ꯍꯥꯠꯂꯤꯁꯤ ꯉꯁꯤ ꯑꯁꯨꯝꯅ ꯁꯨꯝ ꯇꯧꯗꯅ ꯂꯥꯛꯂꯕ ꯌꯨꯝꯕꯥꯜꯅꯤ ꯅꯨꯄꯥ ꯑꯃꯅꯤ ꯍꯥꯏꯗꯅ ꯀꯨꯟꯂꯕꯤꯗꯨ ꯃꯍꯥꯛ ꯁꯦꯜ ꯇꯥꯟꯗꯨꯅ ꯃꯇꯨ ꯃꯆꯥ ꯊꯥꯛꯄꯒꯤ ꯋꯥꯈꯜ ꯃꯉꯣꯟꯗ ꯂꯩꯇꯦ ꯃꯥꯒꯤ ꯍꯥꯏꯕꯕꯨ ꯅꯣꯡꯃꯒꯤ ꯌꯨ ꯈꯔ ꯊꯛꯄ ꯑꯍꯥꯎꯕ ꯈꯔ ꯆꯥꯕ ꯑꯁꯤꯇꯅꯤ ꯌꯨꯝꯒꯤ ꯃꯀꯨꯞ ꯃꯇꯥꯗꯒꯤ ꯍꯧꯔꯒ ꯄꯣꯠꯂꯨꯝ ꯈꯨꯗꯤꯡꯃꯛꯅ ꯀꯨꯂꯩꯃꯅ ꯄꯨꯗꯨꯅ ꯂꯥꯛꯂꯤ ꯍꯧꯖꯤꯛꯁꯨ ꯃꯥꯅ ꯄꯨꯔꯤ ꯅꯨꯄꯤꯅꯤ ꯃꯍꯥꯛ ꯀꯔꯤꯕꯨꯗꯤ ꯁꯨꯕ ꯉꯝꯒꯅꯤ ꯃꯤꯒꯤꯗ ꯐꯤ ꯇꯦꯛ ꯇꯦꯛ ꯁꯥꯕ ꯌꯥꯎꯕ ꯁꯟꯊꯤ ꯆꯩ ꯈꯔ ꯁꯥꯗꯨꯅ ꯀꯩꯊꯦꯜꯗ ꯌꯣꯟꯕ ꯑꯁꯤꯅꯗꯤ ꯌꯨꯝ ꯄꯨꯕ ꯌꯥꯔꯛꯇꯦ ꯇꯁꯦꯡꯅ ꯌꯨꯝꯕꯥꯜ ꯃꯊꯣꯡ ꯆꯥꯗꯕ ꯍꯥꯏꯕꯗꯨ ꯑꯣꯏꯔꯕꯅꯤ ꯃꯔꯛꯁꯤꯗ ꯃꯆꯥꯁꯤꯡꯒꯤ ꯅꯤꯡꯉꯥꯏꯁꯨ ꯌꯥꯎꯔꯤꯕꯅꯤ ꯄꯨꯟꯅ ꯃꯆꯥ ꯑꯅꯤꯅꯤ ꯅꯨꯄꯥ ꯑꯃꯒ ꯅꯨꯄꯤ ꯑꯃꯒ ꯑꯅꯤꯃꯛ ꯄꯥꯈꯪ ꯂꯩꯁꯥꯕꯤ ꯈꯔ ꯈꯔ ꯐꯥꯔꯕ ꯑꯣꯏꯕꯅ ꯀꯦꯅꯤꯡꯕ ꯅꯥꯅꯤꯡꯕ ꯃꯤꯅ ꯐꯤ ꯐꯖꯕ ꯁꯦꯠ ꯆꯥꯕ ꯎꯔꯒ ꯁꯦꯠꯅꯤꯡꯕ ꯆꯥꯅꯤꯡꯕ ꯃꯇꯝꯅꯤ ꯏꯟꯈꯠꯂꯛꯄꯒꯤ ꯉꯥꯡꯅ ꯁꯛꯅꯕꯁꯨ ꯌꯥꯕ ꯅꯠꯇꯦ ꯍꯥꯏꯈ꯭ꯔꯕꯗꯤ ꯁꯤꯈꯥꯡ ꯍꯦꯛꯇ ꯈꯥꯡꯂꯒ ꯂꯩ ꯃꯃꯥꯒꯤ ꯑꯋꯥꯕ ꯀꯌꯥ ꯎꯗꯦ ꯑꯅꯤꯃꯛ ꯄꯥꯏꯈꯣꯝꯕ ꯃꯃꯥꯒꯤ ꯃꯇꯨꯡꯗ ꯀꯣꯏꯏꯟ ꯏꯟꯅꯗꯨꯅ ꯉꯔꯪ ꯍꯦꯛ ꯉꯪꯏ ꯀꯨꯂꯩꯃ ꯇꯧꯔꯝꯕ ꯊꯕꯛ ꯂꯦꯞꯇꯨꯅ ꯍꯥꯏ ꯏꯃꯥꯒꯤ ꯑꯇꯣꯝꯕ ꯅꯪ ꯑꯁ꯭ꯋꯥꯏꯗ ꯂꯩꯌꯨ ꯂꯥꯞꯅ ꯂꯩꯌꯣꯕ ꯑꯩ ꯆꯥꯛꯁꯤ ꯉꯥꯏꯍꯥꯛꯇ ꯒ꯭ꯌꯥꯟ ꯇꯥꯅꯨꯛꯇ ꯊꯣꯡꯒꯦ ꯏꯅꯥꯛꯁꯤꯗ ꯐꯝꯂꯒ ꯅꯥꯀꯣꯡ ꯃꯌꯥꯁꯤꯗ ꯉꯔꯪ ꯉꯪꯂꯒ ꯂꯩꯕꯗꯣ ꯑꯩ ꯆꯥꯛ ꯊꯣꯡꯐꯝ ꯈꯪꯗꯦꯕ ꯊꯨꯝꯐꯥꯎ ꯊꯥꯛꯈ꯭ꯔꯤꯕ꯭ꯔꯥ ꯀꯥꯎꯔꯦ ꯑꯩ ꯑꯅꯤꯔꯛꯀ ꯑꯃꯨꯛ ꯊꯥꯛꯂꯨꯔꯕꯗꯤ ꯅꯣꯏ ꯅꯄꯥ ꯁꯤꯒꯩꯖꯟꯗꯨ ꯂꯥꯛꯂꯒꯅꯦ ꯑꯃꯨꯛ ꯆꯥꯛ ꯏꯟꯁꯥꯡꯁꯦ ꯂꯪꯈꯥꯏꯗꯧꯔꯤꯕꯅꯤ ꯑꯗꯨꯅ ꯑꯩ ꯆꯥꯛꯁꯦ ꯑꯃꯨꯛꯇ ꯒ꯭ꯌꯥꯟ ꯇꯥꯅ ꯊꯣꯡꯒꯦꯕ ꯆꯠꯂꯨ ꯑꯁ꯭ꯋꯥꯏꯗ ꯑꯝꯇ ꯂꯩꯔꯨꯁꯣ ꯏꯃꯥ ꯃꯤꯅ ꯉꯁꯥꯏꯗꯩ ꯍꯥꯏꯌꯨ ꯍꯥꯏꯁꯤ ꯇꯥꯗꯦ ꯑꯗꯨꯒ ꯃꯥ ꯊꯣꯛꯄ ꯑꯃ ꯉꯥꯡꯉꯤ ꯀꯗꯥꯏꯗꯒꯤ ꯁꯦꯜꯅꯣ ꯍꯥꯏꯕꯅꯤ ꯑꯩꯅ ꯅꯪꯉꯣꯟꯗ ꯄꯤꯗꯧꯔꯤꯁꯦ ꯅꯄꯥꯁꯨ ꯉꯥꯏ ꯅꯆꯦꯁꯨ ꯉꯥꯏ ꯅꯪꯁꯨ ꯁꯦꯜꯗ ꯍꯥꯏ ꯑꯩꯕꯨ ꯁꯦꯜ ꯁꯥꯕ ꯍꯩꯕ ꯃꯤꯔꯣ ꯍꯥ ꯅꯣꯏ ꯃꯌꯥꯝꯁꯤꯒꯤ ꯁꯦꯜꯕꯨ ꯍꯨꯟꯒꯗ꯭ꯔꯥ ꯆꯔꯥ ꯍꯦꯟꯗꯅꯕꯕꯨ ꯍꯣꯠꯅꯒꯗ꯭ꯔꯥ ꯑꯩ ꯈꯔ ꯂꯩꯔꯕꯗꯤ ꯀꯣꯛꯁꯦ ꯆꯥꯛꯂꯛꯇꯅ ꯁꯣꯔꯣꯛ ꯇꯥꯕ ꯁꯣꯏꯗ꯭ꯔꯕꯅꯤ ꯑꯗꯨꯗꯤ ꯑꯩ ꯆꯥꯛ ꯆꯥꯅꯕꯁꯤ ꯌꯥꯎꯔꯅꯨ ꯍꯥꯏꯔꯕ ꯃꯤ ꯏꯃꯥꯟꯅꯕ ꯂꯣꯏꯅ ꯌꯥꯎꯗꯣꯏꯅꯤ ꯁꯤꯗ ꯑꯩꯅ ꯌꯥꯎꯗ꯭ꯔꯗꯤ ꯃꯤꯅ ꯀꯩꯅ ꯈꯟꯗꯣꯏꯅꯣ ꯁꯦꯜ ꯂꯩꯇꯅ ꯑꯩꯕꯨ ꯀꯗꯥꯏꯗꯒꯤ ꯄꯤꯌꯨ ꯍꯥꯏꯕꯅꯣ ꯈꯪꯗꯦ ꯄꯤꯗꯕ ꯌꯥꯔꯣꯏ ꯃꯤ ꯏꯃꯥꯟꯅꯕꯁꯤꯡꯗ ꯑꯩ ꯌꯥꯎꯗꯣꯏꯅꯤꯅ ꯍꯥꯏꯈ꯭ꯔꯕꯅꯤ ꯂꯨꯄꯥ 5 ꯈꯛꯇꯨꯕꯨ ꯀꯅꯥꯗꯒꯤꯅ ꯄꯨꯔꯛꯑꯣ ꯀꯌꯥꯗ ꯂꯥꯏꯅ ꯃꯤꯉꯣꯟꯗꯒꯤ ꯄꯨꯔꯛꯎ ꯀꯥꯏꯅ ꯍꯥꯏꯔꯤꯕꯅꯤ ꯅꯣꯏ ꯅꯄꯥꯅ ꯆꯥꯅ ꯅꯨꯡꯉꯥꯏꯕꯁꯤ ꯅꯨꯡꯉꯥꯏꯗꯀꯣ ꯅꯨꯡꯉꯥꯏꯌꯣꯕ ꯅꯣꯏ ꯈꯪꯗꯦ ꯀꯣꯏꯗꯦ ꯍꯌꯦꯡꯅꯤ ꯄꯤꯗꯕ ꯌꯥꯔꯣꯏ ꯍꯦꯛ ꯄꯤꯗ꯭ꯔꯕ ꯌꯨꯝꯗꯒ ꯑꯝꯇ ꯂꯩꯔꯣꯏꯗꯧꯅꯤ ꯑꯩꯗꯤ ꯄꯥꯏꯈꯣꯡꯕ ꯍꯦꯛ ꯊꯣꯛꯈꯤꯕꯒ ꯃꯌꯣꯟ ꯁꯅꯥꯗꯨ ꯈꯠꯂꯤ ꯆꯪꯂꯛꯇꯨꯅ ꯃꯈꯨꯠꯅ ꯄꯥꯏꯔꯛꯄ ꯉꯧꯔꯨꯅꯕ ꯃꯄꯥꯟ ꯑꯉꯥꯡꯕꯅ ꯍꯛꯄ ꯃꯨꯒꯥ ꯐꯅꯦꯛꯇꯨ ꯃꯃꯥꯗ ꯎꯠꯇꯨꯅ ꯍꯥꯏꯔꯛꯏ ꯇꯨ ꯏꯃꯥ ꯐꯖꯗ꯭ꯔꯥ ꯑꯗꯨꯅ ꯑꯃꯨꯛ ꯀꯗꯥꯏꯗꯒꯤ ꯐꯅꯦꯛꯅꯣ ꯃꯤꯉꯣꯟꯗꯒꯤ ꯋꯥꯏꯔꯛꯄ ꯑꯣꯏꯔꯕꯗꯤ ꯄꯤꯊꯣꯛꯂꯨꯁꯣ ꯑꯉꯧꯕꯒ ꯑꯣꯏꯔꯦ ꯑꯁ ꯆꯨꯔ ꯈꯣꯠꯂꯒꯅꯦ ꯁꯤꯡꯉꯨꯃꯨꯛ ꯍꯥꯏꯅꯔꯛꯀꯅꯤ ꯑꯩ ꯁꯦꯜꯒ ꯂꯩꯇꯦꯀꯣ ꯑꯁ ꯈꯣꯏ ꯃꯥꯁꯤꯗꯤ ꯋꯥꯏꯔꯛꯄ ꯅꯠꯇꯦ ꯑꯋꯥꯡꯒꯤ ꯏꯅꯦ ꯁꯤꯖꯤꯟꯅ ꯁꯥꯕꯗꯨꯅꯤ ꯈꯨꯜꯒꯤ ꯂꯥꯏ ꯍꯔꯥꯎꯕꯁꯨ ꯀꯨꯏꯗ꯭ꯔꯦ ꯑꯗ ꯑꯩꯒꯤꯗꯤ ꯂꯥꯏ ꯈꯨꯔꯨꯝꯕꯗ ꯁꯦꯠꯅꯕ ꯐꯅꯦꯛꯁꯨ ꯑꯉꯧꯕ ꯑꯝꯇ ꯂꯩꯇꯕꯗꯨꯗ ꯂꯥꯏ ꯈꯨꯔꯨꯝꯕ ꯆꯠꯄꯗ ꯁꯦꯠꯀꯦꯅ ꯏꯅꯦ ꯁꯤꯖꯤꯗꯒꯤ ꯂꯧꯔꯛꯏꯅꯤ ꯂꯦꯝꯅ ꯄꯤꯔꯛꯄꯗꯤ ꯑꯣꯏꯔꯝꯃꯣꯏ ꯀꯗꯥꯏ ꯍꯥ ꯁꯦꯜ ꯀꯗꯥꯏꯅꯣ ꯀꯗꯥꯏꯗꯒꯤ ꯁꯦꯜꯅ ꯅꯪꯗꯤ ꯐꯅꯦꯛꯇꯣ ꯁꯤꯖꯤꯗꯒꯤ ꯂꯧꯔꯛꯏꯅꯣꯕ ꯂꯤꯛꯈ꯭ꯔꯕ ꯃꯤꯗꯨꯅ ꯐꯅꯦꯛꯁꯦ ꯂꯦꯝꯅ ꯄꯤꯔꯛꯑꯗꯤ ꯑꯩ ꯁꯤꯕꯤꯈ꯭ꯔꯒꯦꯅꯦ ꯑꯗꯨꯗꯤ ꯀꯗꯥꯏꯗꯒꯤ ꯁꯦꯜꯅ ꯅꯣꯏꯕ ꯅꯪꯅ ꯐꯅꯦꯛꯀ ꯂꯧꯔꯛꯏꯁꯦ ꯑꯗꯨꯕꯨꯔꯣ ꯑꯩꯅ ꯉꯁꯥꯏ ꯃꯣꯏꯔꯣꯝꯗ ꯆꯠꯄꯗ ꯏꯅꯦ ꯁꯤꯖꯗꯣ ꯐꯅꯦꯛ ꯀꯛꯇꯨꯅ ꯂꯩꯔꯝꯃꯤ ꯑꯗ ꯑꯩꯁꯨ ꯄꯥꯃꯟꯗꯅ ꯃꯅꯥꯛ ꯆꯪꯁꯤꯜꯂꯒ ꯍꯦꯛꯇ ꯍꯥꯏꯕꯅꯤ ꯀꯔꯤ ꯍꯥꯏꯔꯤꯕ ꯅꯪꯗꯤ ꯏꯅꯦ ꯅꯪꯒꯤ ꯐꯅꯦꯛꯁꯦ ꯑꯩ ꯌꯥꯝ ꯄꯥꯝꯃꯤ ꯂꯧꯔꯒꯦ ꯁꯦꯜꯗꯤ ꯏꯃꯥꯗꯒꯤ ꯂꯧ ꯍꯥꯏꯅ ꯍꯥꯏꯕ ꯑꯩꯅ ꯑꯗꯨꯃꯥꯏꯅ ꯍꯥꯏꯔꯤꯕ ꯑꯗ ꯏꯅꯦ ꯁꯤꯖꯁꯨ ꯍꯣꯏ ꯄꯥꯝꯂꯕꯗꯤ ꯍꯦꯛ ꯂꯧꯔꯣ ꯍꯥꯏꯗꯅ ꯑꯗꯨꯝ ꯄꯤꯊꯣꯔꯛꯏꯕ ꯐꯅꯦꯛ ꯑꯀꯛꯄꯁꯦ ꯑꯩꯁꯨ ꯑꯗꯨꯝ ꯅꯣꯛꯐꯦꯠ ꯄꯨꯔꯒ ꯂꯥꯛꯑꯦ ꯇꯨ ꯏꯃꯥ ꯐꯅꯦꯛꯁꯦ ꯐꯖꯗ꯭ꯔꯁꯦ ꯐꯖꯔꯣꯏꯗ꯭ꯔꯕ ꯑꯩꯉꯣꯟꯗ ꯁꯦꯜꯂꯗꯤ ꯀꯨꯂꯩꯃ ꯏꯟꯁꯥꯡ ꯑꯣꯠꯂꯝꯕꯒꯥꯗꯨ ꯖꯞ ꯍꯦꯛ ꯂꯦꯞꯇꯨꯅ ꯁꯥꯎꯅ ꯍꯥꯏ ꯁꯦꯜ ꯂꯩꯇꯦꯁꯨ ꯈꯪꯗꯅ ꯅꯪꯅ ꯐꯅꯦꯛꯇꯣ ꯍꯦꯛꯇ ꯄꯨꯗꯨꯅ ꯂꯥꯛꯂꯤꯕꯅꯤꯅꯦ ꯍꯦ ꯌꯥꯝ ꯊꯨꯅ ꯄꯤꯊꯣꯛꯎꯁꯣ ꯑꯩ ꯁꯦꯜ ꯃꯤꯒꯤ ꯐꯅꯦꯛꯇꯣ ꯊꯤꯟꯗꯣꯛꯎꯁꯣ ꯀꯣ ꯍꯥꯏꯔꯤꯕꯁꯤꯅꯤ ꯏꯁ
ꯀꯌꯥꯗ ꯅꯨꯡꯉꯥꯏꯅ ꯁꯦꯜꯗꯤ ꯏꯃꯥꯗꯒꯤ ꯂꯧ ꯀꯥꯏꯅ ꯍꯦ ꯅꯪꯅꯦ ꯅꯪ ꯅꯔꯥꯏꯕꯛ ꯑꯇꯣꯡꯕꯗꯨꯗ ꯈꯥꯕꯩꯁꯤꯅꯅꯦ ꯊꯣꯝꯂꯛꯇ꯭ꯔꯤꯉꯩꯗ ꯌꯥꯝ ꯊꯨꯅ ꯊꯤꯟꯗꯣꯛꯎꯁꯨ ꯍꯥꯏꯔꯤꯕꯁꯤꯅꯤ ꯉꯝꯃꯔꯣꯏꯆꯣ ꯃꯤ ꯑꯩꯅ ꯌꯥꯝ ꯄꯥꯝꯖꯅ ꯁꯦꯠꯀꯦ ꯍꯥꯏꯗꯨꯅ ꯂꯧꯔꯛꯏꯕ ꯐꯅꯦꯛꯁꯤꯕꯨ ꯄꯤꯊꯣꯛꯎꯁꯨ ꯀꯥꯏꯅ ꯉꯝꯃꯣꯏꯕ ꯑꯩꯗꯤ ꯃꯤ ꯈ꯭ꯋꯥꯏꯗꯧꯅ ꯃꯤꯀꯨꯞ ꯀꯥꯡꯗ ꯑꯗꯨ ꯂꯩꯕꯤꯌꯨ ꯑꯗꯥ ꯂꯩꯕꯤꯌꯨ ꯍꯥꯏꯕꯁꯨ ꯅꯠꯇꯦ ꯅꯣꯡ ꯐꯥꯗꯣꯛ ꯐꯅꯦꯛꯁꯤꯃꯇ ꯂꯩꯕꯤꯌꯨ ꯍꯥꯏꯕꯕꯨ ꯁꯤꯐꯥꯎ ꯂꯩꯅꯤꯡꯗ꯭ꯔꯗꯤ ꯀꯩꯗꯧꯕꯒꯤ ꯑꯩ ꯄꯣꯛꯄꯤꯔꯝꯃꯤꯅꯣ ꯅꯆꯥꯅꯤ ꯍꯥꯏꯗꯨꯅ ꯐꯤꯔꯣꯜ ꯃꯇꯠ ꯃꯇꯥ ꯈꯔ ꯄꯪꯁꯦꯠꯇ ꯁꯦꯠꯍꯜꯂꯒ ꯀꯩꯅꯣ ꯁꯤꯗꯅꯕ ꯄꯪꯄꯤꯗ ꯄꯤꯖꯔꯒ ꯊꯝꯗꯣꯏ ꯑꯣꯏꯔꯗꯤ ꯀꯩꯗꯧꯕꯒꯤ ꯑꯩꯈꯣꯏꯁꯦ ꯄꯣꯛꯄꯤꯔꯝꯃꯤꯅꯣꯕ ꯃꯤ ꯈ꯭ꯋꯥꯏꯗꯧꯅ ꯃꯤꯀꯨꯞ ꯀꯥꯡꯗ ꯂꯩꯌꯨ ꯍꯥꯏꯕꯗꯤ ꯑꯩ ꯍꯥꯏꯗꯦꯗꯅ ꯁꯤꯃꯈꯛ ꯂꯩꯕꯤꯌꯨ ꯍꯥꯏꯕꯁꯤꯕꯨ ꯍꯦꯛ ꯂꯩꯅꯤꯡꯗꯦꯅꯦ ꯂꯩꯅꯤꯡꯗꯕꯒꯤ ꯅꯠꯇꯦ ꯍꯧꯖꯤꯛꯇꯤ ꯁꯦꯜ ꯂꯩꯇꯦ ꯍꯥꯏꯕꯅꯤꯅꯦ ꯅꯪꯕꯣ ꯅꯣꯏꯕꯨ ꯑꯩꯒꯤ ꯑꯋꯥꯕꯁꯦ ꯈꯤꯇꯁꯨ ꯎ ꯀꯩꯗꯧꯒꯦ ꯅꯄꯥꯁꯨ ꯉꯥꯏ ꯅꯪꯁꯨ ꯉꯥꯏ ꯅꯅꯥꯎ ꯅꯨꯄꯥꯁꯨ ꯉꯥꯏ ꯑꯩꯒꯤ ꯑꯋꯥꯕ ꯑꯃꯠꯇ ꯎꯗꯦꯅꯦ ꯌꯨꯝꯁꯦ ꯑꯩꯅ ꯄꯨꯔꯤꯕꯅꯤ ꯅꯄꯥ ꯐꯪꯉꯦ ꯅꯣꯡꯉꯥꯟꯕꯗꯒꯤ ꯉꯥꯎꯗꯅ ꯑꯗꯨꯝ ꯂꯩꯈ꯭ꯔꯦ ꯍꯦꯛ ꯇꯧꯕꯒ ꯏꯃꯥꯒꯤꯗꯤ ꯑꯩꯅ ꯌꯨꯝ ꯄꯨꯔꯤ ꯅꯣꯏ ꯆꯥꯕ ꯊꯛꯂꯤ ꯁꯤꯗꯅꯦ ꯍꯥꯏꯔꯛꯇꯣꯏꯁꯦ ꯀꯩꯅꯣꯝꯃ ꯍꯥꯏꯔꯣ ꯌꯥꯔꯣꯏ ꯑꯁꯤꯗꯅꯦꯕ ꯍꯥꯏꯔꯛꯇꯣꯏꯁꯦ ꯑꯁꯤꯗꯅꯦꯕ ꯍꯥꯏꯗꯣꯏꯁꯦ ꯏꯃꯥꯒꯤ ꯑꯗꯨꯒꯤ ꯋꯥꯗꯣ ꯇꯥꯃꯟꯗꯅ ꯑꯩꯈꯣই ꯅꯥꯀꯣꯡꯁꯦ ꯏ ꯇꯥꯔꯦ ꯑꯩꯗꯤ ꯈꯪꯗꯦ ꯂꯧꯔꯛꯑꯕ ꯐꯅꯦꯛꯁꯦ ꯑꯃꯨꯛ ꯊꯤꯟꯗꯣꯛꯄ ꯉꯝꯂꯔꯣꯏ ꯁꯦꯠꯀꯦ ꯈꯟꯅ ꯂꯧꯔꯛꯑꯕꯅꯤ ꯀꯗꯥꯏꯗꯒꯤꯅꯣ ꯏꯃꯥꯅ ꯉꯝꯅꯕ ꯁꯦꯜꯗꯨ ꯄꯤꯕꯤꯀꯣ ꯁꯤ ꯍꯥꯏꯔꯝꯗꯨꯅ ꯍꯨꯛ ꯍꯦꯛꯇ ꯍꯧꯒꯠꯇꯨꯅ ꯒꯝ ꯆꯥꯛꯈꯨꯝꯗꯒꯤ ꯊꯣꯛꯈꯤ ꯀꯨꯂꯩꯃ ꯊꯋꯥꯏ ꯆꯥꯛꯅ ꯁꯣꯜꯂꯤ ꯀꯨꯂꯩꯃ ꯑꯩꯒꯤ ꯂꯥꯏꯕꯛꯁꯤꯕꯨ ꯀꯔꯤ ꯂꯥꯏꯕꯛꯅꯣ ꯏꯆꯥꯗꯒꯤ ꯏꯋꯥꯗꯒꯤ ꯀꯅꯥꯃꯠꯇꯅ ꯑꯩꯒꯤ ꯑꯋꯥꯕ ꯈꯪꯕꯤꯗꯕꯁꯤꯕꯨ ꯑꯩꯗꯅꯦ ꯑꯩ ꯅꯨꯡ ꯑꯃ ꯄꯥꯏꯔꯒ ꯀꯣꯛꯁꯤꯗ ꯏꯇꯣꯝꯇ ꯀꯣꯛ ꯍꯦꯛ ꯁꯨꯗꯠꯂꯒꯅꯦ ꯊꯣꯛ ꯍꯦꯛ ꯁꯤꯗꯣꯛꯈꯤꯕ ꯑꯗꯨꯅ ꯐꯔꯗꯧꯅꯤ ꯑꯩ ꯑꯁꯨꯛ ꯐꯠꯇꯕ ꯂꯥꯏꯕꯛꯁꯤꯕꯨ ꯀꯔꯤ ꯂꯥꯏꯕꯛꯅꯣꯕ ꯅꯣꯏ ꯑꯩ ꯁꯤꯈ꯭ꯔꯒ ꯈꯪꯗꯧꯅꯤ ꯅꯣꯏ ꯑꯁꯨꯝꯅ ꯍꯦꯛ ꯄꯦꯟꯗꯅ ꯁꯣꯟꯖꯩ ꯅꯣꯡꯃꯁꯨ ꯀꯨꯂꯩꯃꯒꯤ ꯌꯨꯝꯗ ꯁꯦꯜ ꯊꯧꯕ ꯃꯤ ꯂꯥꯛꯇꯨꯅ ꯉꯥꯡꯅꯤꯡꯕꯗ ꯉꯥꯡꯗꯨꯅ ꯀꯨꯂꯩꯃ ꯃꯉꯣꯟꯗ ꯆꯩꯔꯤ ꯏꯕꯦꯝꯃ ꯅꯣꯏꯁꯦ ꯅꯃꯥꯏꯗꯤ ꯎꯈꯥ ꯊꯥꯏꯀꯣ ꯈꯖꯤꯛ ꯈꯔꯥꯛꯇꯒ ꯅꯠꯇꯦ ꯌꯥꯝ ꯐꯖꯅ ꯊꯥꯏꯕꯣ ꯃꯤꯒꯤ ꯁꯦꯜꯗꯣ ꯎꯔꯨꯔꯕꯗꯤ ꯈꯔꯁꯨ ꯁꯤꯡꯕ ꯇꯝꯃꯣ ꯀꯌꯥꯔꯛꯇꯤ ꯁꯨꯔꯦ ꯑꯩꯅ ꯅꯪꯒꯤ ꯅꯌꯨꯝ ꯁꯦꯒꯥꯏꯕꯁꯤ ꯂꯥꯛꯇꯨꯅ ꯁꯦꯜ ꯊꯧꯔꯔꯤꯕꯁꯦ ꯍꯥ ꯑꯩ ꯑꯣꯏꯅ ꯏꯀꯥꯏꯔꯛꯂꯦꯅꯦ ꯏꯕꯦꯝꯃ ꯏꯆꯦ ꯁꯥꯎꯕꯤꯔꯅꯨ ꯅꯅꯥꯎꯁꯦ ꯍꯟꯗꯛꯇꯤ ꯐꯔꯛ ꯈꯔ ꯇꯥꯗꯨꯅ ꯇꯧꯕꯅꯤ ꯊꯥ ꯑꯃꯃꯨꯛꯇꯪꯗꯤ ꯉꯥꯏꯕ ꯏꯆꯦꯅ ꯉꯥꯏꯕꯤꯔꯣ ꯊꯥ ꯑꯁꯤꯒꯤ ꯃꯅꯨꯡꯗ ꯑꯩ ꯏꯆꯦꯒꯤ ꯁꯦꯜꯗꯣ ꯁꯣꯏꯗꯅ ꯉꯝꯅꯕ ꯄꯤꯖꯔꯛꯂꯒꯦ ꯂꯩꯇꯣꯟꯗ ꯁꯔꯨ ꯄꯥꯟꯗꯦ ꯃꯇꯥꯒꯨꯝ ꯉꯥꯡꯅꯤꯡꯕꯗ ꯉꯥꯡꯕꯗꯣ ꯈꯤꯠ ꯇꯧꯕꯤꯔꯅꯨ ꯏꯕꯦꯝꯃ ꯅꯪꯅ ꯄꯤꯔꯛꯑꯒꯦ ꯍꯥꯏꯔꯛꯂꯤꯕꯁꯦ ꯑꯩꯅ ꯍꯦꯛ ꯂꯥꯛꯄ ꯈꯨꯗꯤꯡꯒꯤꯅꯤ ꯅꯪ ꯅꯆꯤꯟ ꯊꯤꯕꯗ ꯅꯨꯡꯉꯥꯏꯕ ꯑꯃ ꯌꯥꯎꯔꯦꯅꯦ ꯏꯆꯦ ꯅꯅꯥꯎꯁꯦ ꯂꯩꯃꯟꯗꯗꯅ ꯇꯧꯕꯅꯤ ꯑꯗꯨꯕꯨ ꯍꯟꯗꯛꯀꯤꯁꯤꯃꯗꯤ ꯑꯩ ꯁꯣꯏꯍꯟꯖꯔꯣꯏꯒꯦ ꯃꯤꯉꯣꯟꯗꯒꯤ ꯄꯨꯕ꯭ꯔꯥ ꯂꯝꯕ꯭ꯔꯥ ꯏꯆꯦꯒꯤ ꯁꯦꯜꯗꯣ ꯑꯩ ꯁꯤꯡꯖꯔꯛꯂꯒꯦ ꯍꯟꯗꯛꯇꯤꯅꯦ ꯁꯣꯏꯍꯟꯕ ꯌꯥꯔꯣꯏ ꯍꯦꯛ ꯁꯣꯏꯔꯕ ꯀꯔꯤꯅꯣ ꯅꯌꯨꯝꯁꯤꯗꯒꯤ ꯑꯩꯒꯤ ꯁꯦꯜꯗꯨꯒ ꯆꯥꯟꯅꯕ ꯄꯣꯠ ꯆꯩ ꯊꯥꯡꯒꯗꯧꯕꯅꯤ ꯈꯪ ꯍꯥꯏꯔꯤꯕꯁꯤꯅꯤ ꯑꯩꯅꯕꯨ ꯍꯥꯏꯈ꯭ꯔꯕꯗꯤ ꯂꯣꯏꯔꯦ ꯀꯣ ꯊꯥꯡꯗꯅ ꯇꯣꯛꯂꯣꯏ ꯁꯤꯃꯗꯤ ꯈꯪꯉꯨ ꯅꯪ ꯉꯥꯡꯕ ꯌꯥꯕ ꯉꯥꯡꯂꯝꯂꯒ ꯇꯥꯊꯣꯠ ꯆꯠꯈꯤ ꯀꯨꯂꯩꯃ ꯋꯥꯈꯜꯅ ꯃꯪꯗꯨꯅ ꯃꯪꯒꯣꯜ ꯎꯈꯣꯡꯇꯦꯟ ꯑꯗꯨꯗ ꯐꯝꯂꯒ ꯂꯩ ꯇꯥꯟꯖꯥ ꯑꯗꯨꯗꯅꯤ ꯏꯃꯨꯡꯗꯒꯤ ꯃꯄꯨꯔꯣꯏꯕ ꯊꯣꯛꯂꯛꯇꯨꯅ ꯁꯦꯜ ꯅꯤꯔꯔꯕꯗꯣ ꯀꯗꯥꯏ ꯁꯦꯜ ꯈꯔ ꯄꯤꯔꯣ ꯊꯦꯡꯈ꯭ꯔꯦ ꯏꯕꯣꯕꯤꯅ ꯉꯥꯏꯗꯨꯅ ꯂꯩꯔꯝꯃꯅꯤ ꯀꯨꯂꯩꯃ ꯃꯃꯤꯠꯇꯨꯅ ꯐꯠ ꯃꯄꯨꯔꯣꯏꯕꯗ ꯌꯦꯡꯗꯨꯅ ꯍꯥꯏ ꯀꯗꯥꯏꯗꯒꯤ ꯁꯦꯜꯅꯣ ꯍꯧꯖꯤꯛꯇ ꯅꯠꯇ꯭ꯔꯣ ꯌꯨꯝꯁꯤꯗ ꯁꯦꯜ ꯊꯧꯕ ꯃꯤ ꯂꯥꯛꯑꯝꯂꯤꯕꯗꯣ ꯁꯦꯜ ꯁꯤꯡꯗꯕꯒꯤ ꯈꯣꯟ ꯋꯥꯡꯅ ꯊꯤꯅ ꯉꯥꯡꯂꯝꯕ ꯃꯌꯥꯝꯗꯣ ꯃꯣꯏ ꯃꯄꯥ ꯀꯔꯤꯝꯇ ꯇꯥꯕꯤꯍꯧꯗꯕ꯭ꯔꯕ ꯅꯠꯇ꯭ꯔꯒ ꯇꯥꯅ ꯇꯥꯁꯤꯟꯅꯔꯣꯏ ꯈꯟ ꯅꯥꯀꯣꯡ ꯃꯦꯟꯁꯤꯟꯕꯤꯔꯤꯕ꯭ꯔꯣ ꯀꯨꯂꯕꯤꯗꯨ ꯊꯋꯥꯁꯥꯗ ꯊꯣꯛ ꯑꯣꯟꯈꯠꯇꯨꯅ ꯈꯨꯝꯃꯤ ꯅꯪꯉꯣꯟꯗ ꯀꯅꯥꯅ ꯃꯤꯉꯣꯟꯗꯒꯤ ꯁꯦꯜ ꯄꯨ ꯍꯥꯏꯕꯒꯤ ꯁꯦꯜ ꯄꯨꯔꯨꯔꯕꯗꯤ ꯃꯤꯁꯨ ꯊꯧꯕ ꯂꯥꯛꯄ ꯍꯥꯏꯕꯁꯤ ꯃꯍꯧꯁꯥꯅꯤ ꯁꯤꯡꯗ꯭ꯔꯕꯗꯤ ꯃꯁꯥꯅ ꯑꯗꯨꯝ ꯊꯤꯅ ꯉꯥꯡꯕ ꯍꯥꯏꯁꯤꯁꯨ ꯇꯥꯏꯕꯪꯒꯤ ꯃꯆꯠ ꯑꯗꯣ ꯅꯪ ꯈꯪꯗ꯭ꯔꯤꯕ ꯀꯩꯒꯤ ꯃꯤꯒꯤ ꯁꯦꯜꯗꯣ ꯄꯨꯔꯨꯔꯕꯗꯤ ꯁꯤꯡꯀꯣ ꯁꯦꯜꯗ ꯁꯤꯡꯂꯕꯗꯤ ꯃꯤꯅꯁꯨ ꯊꯤꯅ ꯉꯥꯡꯉꯔꯣꯏ ꯁꯦꯜ ꯊꯧꯕꯁꯨ ꯂꯥꯛꯑꯔꯣꯏ ꯀꯗꯥꯏꯅꯣ ꯁꯨꯝ ꯇꯧꯗ ꯂꯩ ꯑꯩꯒꯤ ꯁꯦꯜ ꯄꯤꯔꯣ ꯃꯤ ꯉꯥꯏꯅꯔꯕꯅꯤ ꯑꯩ ꯊꯦꯡꯈ꯭ꯔꯦ ꯃꯣꯏ ꯃꯄꯥ ꯑꯩ ꯁꯦꯜ ꯂꯩꯇꯦ ꯍꯧꯖꯤꯛꯇꯅꯤ ꯀꯨꯏꯗ꯭ꯔꯤ ꯂꯨꯄꯥ 3 ꯆꯦꯡ ꯋꯥꯟꯒꯦ ꯍꯥꯏꯗꯅ ꯊꯝꯕꯗꯣ ꯅꯆꯥ ꯅꯨꯄꯥꯅ ꯉꯔꯪ ꯉꯪꯂꯒ ꯄꯨꯈꯤꯕ ꯑꯩ ꯁꯦꯜ ꯂꯩꯇꯦꯕ ꯇꯧꯅꯤꯌꯦ ꯅꯪꯗꯤ ꯅꯆꯥꯅꯕꯨ ꯍꯥꯏꯔꯕꯗꯤ ꯂꯣꯏꯔꯦ ꯅꯠꯇ꯭ꯔꯣ ꯅꯆꯥꯁꯤꯡꯅꯦꯅ ꯑꯐꯕ ꯑꯃꯠꯇ ꯌꯥꯎꯗꯦ ꯃꯃꯥ ꯃꯄꯥ ꯉꯝꯕ ꯉꯥꯛꯇꯣꯏꯅ ꯍꯦꯛ ꯇꯧꯔꯗꯅ ꯉꯥꯡꯗꯨꯅ ꯀꯨꯂꯕꯤꯗꯨ ꯏꯃꯨꯡ ꯆꯪꯈꯤ ꯀꯨꯏꯕ ꯅꯠꯇꯦ ꯑꯃꯨꯛ ꯐꯠ ꯊꯣꯛꯂꯛꯇꯨꯅ ꯊꯣꯡꯒꯥꯜꯂꯣꯝꯗ ꯄ꯭ꯔꯞ ꯊꯣꯛꯈꯤ ꯀꯨꯂꯩꯃ ꯃꯄꯨꯔꯣꯏꯕꯒꯤ ꯃꯈꯨꯠꯇ ꯄꯥꯏꯗꯨꯅ ꯊꯣꯛꯈ꯭ꯔꯤꯕ ꯆꯐꯨ ꯑꯗꯨ ꯎꯕꯗ ꯇꯍꯥ ꯇꯥꯅꯔꯛꯇꯨꯅ ꯀꯨꯂꯕꯤꯗꯨꯗꯒꯤ ꯆꯐꯨꯗꯨ ꯐꯠ ꯂꯥꯎꯅ ꯃꯨꯜꯂꯤ ꯀꯔꯤꯅꯣ ꯆꯥꯛ ꯊꯣꯡꯅꯕ ꯆꯐꯨꯒ ꯑꯃꯨꯛ ꯄꯨꯕꯤꯔꯤꯕꯁꯤꯕꯣ ꯁꯤ ꯄꯨꯈ꯭ꯔꯕꯗꯤ ꯀꯗꯥꯏꯗ ꯆꯥꯛ ꯊꯣꯡꯗꯨꯅ ꯆꯥꯗꯧꯔꯤꯕꯒꯦ ꯉꯥꯎꯔꯕ꯭ꯔꯣ ꯃꯈꯣꯏ ꯃꯄꯥꯕꯣ ꯀꯨꯂꯕꯤꯗꯨ ꯃꯥꯅ ꯑꯃꯨꯛ ꯆꯐꯨꯗꯨ ꯇꯥꯞ ꯃꯨꯟꯗꯨꯅ ꯅꯣꯏꯒꯤ ꯆꯥꯛ ꯊꯣꯡꯕ ꯊꯣꯡꯗꯕꯩ ꯈꯪꯗꯦ ꯑꯩꯒꯤꯗꯤ ꯌꯨ ꯊꯛꯇꯕ ꯌꯥꯗꯕ ꯁꯦꯜꯁꯨ ꯄꯤꯗ꯭ꯔꯕꯅꯤꯅ ꯆꯐꯨꯁꯦ ꯕꯥꯟꯗꯣꯞ ꯊꯝꯂꯒ ꯊꯛꯇꯧꯔꯤꯕꯅꯤ ꯅꯪ ꯁꯦꯜ ꯂꯩꯔꯕ ꯀꯥꯟꯗ ꯑꯃꯨꯛ ꯍꯦꯛ ꯍꯟꯗꯣꯛ ꯆꯠꯊꯣꯛꯁꯦ ꯑꯩ ꯆꯠꯀꯦ ꯀꯨꯂꯩꯃ ꯃꯃꯥꯡꯗꯨꯗ ꯐꯠ ꯂꯦꯞꯁꯤꯟꯗꯨꯅ
ꯆꯠꯄ ꯌꯥꯔꯣꯏ ꯆꯐꯨꯗꯨ ꯊꯅꯝꯃꯨ ꯑꯗꯨꯈꯛ ꯉꯥꯏꯔꯕꯅꯤ ꯑꯗꯨ ꯄꯨꯈ꯭ꯔꯕꯗꯤ ꯍꯣꯔꯦꯟ ꯆꯥꯛ ꯊꯣꯡꯅꯤꯡꯉꯥꯏ ꯀꯣꯜ ꯂꯩꯇꯗꯅ ꯑꯩꯈꯣꯏ ꯂꯣꯏꯅ ꯆꯔꯥ ꯍꯦꯟꯕ ꯇꯥꯔꯦ ꯊꯅꯝꯃꯨ ꯍꯥꯏꯕꯅꯤ ꯆꯐꯨꯗꯣ ꯁꯣꯛ ꯅꯨꯡꯉꯥꯏꯔꯣꯏꯗꯧꯔꯤꯗ ꯄꯦꯠꯄ ꯆꯠꯂꯝꯗꯥꯏ ꯈꯣꯠꯂꯝꯗꯥꯏꯁꯤꯗ ꯉꯁꯤ ꯅꯣꯡꯃꯈꯛ ꯆꯔꯥ ꯍꯦꯟꯕꯗ ꯅꯣꯏ ꯁꯤꯔꯗ꯭ꯔꯣ ꯃꯣꯏ ꯃꯄꯥ ꯀꯔꯟ ꯇꯨꯔꯟ ꯉꯥꯡꯕꯤꯒꯅꯨ ꯆꯐꯨ ꯐꯟꯗꯣꯞ ꯊꯝꯂꯒ ꯌꯨ ꯊꯛꯄ ꯍꯥꯏꯁꯦ ꯍꯧꯅꯕ ꯊꯕꯛ ꯅꯠꯇꯦ ꯆꯐꯨꯗꯣ ꯑꯃꯨꯛꯇ ꯊꯝꯕꯤꯔꯝꯃꯨ ꯀꯨꯂꯕꯤꯗꯨ ꯃꯈꯨꯠꯇꯨꯅ ꯐꯠ ꯈꯔ ꯀꯜꯂꯞꯅ ꯀꯨꯂꯩꯃꯕꯨ ꯏꯟꯊꯣꯛꯂꯒ ꯆꯠꯊꯣꯛꯗꯤ ꯀꯣꯛ ꯆꯠꯊꯣꯛꯗꯅ ꯀꯔꯤꯅꯣ ꯈꯪꯗꯦ ꯄꯦꯠꯄ ꯑꯔꯦꯝꯕꯗ ꯈꯨꯠꯆꯥꯎꯁꯤꯅ ꯐꯠ ꯍꯦꯛ ꯊꯥꯖꯤꯜꯂꯛꯄꯨ ꯆꯤꯡꯖꯥꯏꯐꯝ ꯀꯥꯏꯅꯗꯤ ꯈꯪꯗ꯭ꯔꯤ ꯑꯁꯨꯝꯅ ꯏꯜꯂꯛꯄꯗꯨꯗ ꯊꯣꯡꯒꯥꯜ ꯄꯔꯦꯡ ꯑꯗꯨꯗ ꯍꯧꯔꯤꯕ ꯁꯝꯕꯂꯩ ꯑꯗꯨꯗ ꯋꯥꯏꯁꯤꯜꯂꯤ ꯍꯣꯏ ꯃꯁꯤꯔꯦ ꯃꯍꯥꯁꯤꯒꯩꯖꯟ ꯅꯪꯅ ꯌꯨ ꯉꯥꯎꯔꯒ ꯈꯣꯡꯕꯥꯟꯗ ꯇꯥꯁꯤꯜꯂꯒ ꯁꯤꯔꯣ ꯍꯥꯏ ꯑꯁ ꯍꯥꯏꯔꯦ ꯏꯄꯨꯔꯣꯏ ꯑꯣꯏꯔꯕꯁꯨ ꯍꯥꯏꯔꯦ ꯑꯁꯨꯛ ꯌꯥꯝꯅ ꯑꯋꯥꯕ ꯈꯪꯗꯕꯁꯤꯕꯨ ꯀꯔꯤꯅꯣ ꯃꯥꯅ ꯍꯦꯛ ꯉꯝꯗꯅ ꯆꯐꯨꯁꯦ ꯄꯨꯈ꯭ꯔꯦꯗꯅ ꯁꯦ ꯍꯣꯔꯦꯟ ꯑꯩꯕꯨ ꯆꯥꯛꯁꯦ ꯀꯗꯥꯏꯗ ꯊꯣꯡꯗꯧꯔꯤꯅꯣꯕ ꯑꯩ ꯄꯦꯜꯂꯕ ꯖꯥꯠꯅꯤꯍꯦ ꯍꯦ ꯏꯁꯣꯔ ꯅꯅꯥꯏꯕꯨ ꯂꯧꯁꯤꯟꯕꯤꯔꯣ ꯀꯩꯗꯧꯒꯦ ꯒ꯭ꯌꯥꯟ ꯇꯥꯗꯕ ꯃꯄꯥ ꯃꯆꯥꯁꯤꯡꯁꯤꯒꯤ ꯃꯔꯛꯇ ꯂꯩꯒꯗꯕꯒꯤ ꯁꯔꯨꯛ ꯑꯩ ꯑꯁꯤ ꯂꯩꯕꯥꯛꯀꯤ ꯃꯤꯅꯥꯏ ꯑꯣꯏꯔꯕꯁꯨ ꯑꯣꯏꯖꯔꯒꯦ ꯑꯩꯕꯨ ꯑꯃꯨꯛꯇ ꯂꯧꯁꯤꯟꯕꯤꯔꯣ ꯏꯁ ꯇꯟꯖꯥꯁꯤꯗ ꯃꯥꯏ ꯁꯤꯖ ꯍꯥꯏꯁꯤꯁꯨ ꯑꯃꯨꯛ ꯂꯥꯛꯏꯅꯦ ꯑꯁꯤꯁꯨ ꯁꯦꯜ ꯊꯧꯕ ꯂꯥꯛꯏꯅꯦꯕ ꯑꯩꯗꯤ ꯀꯔꯝꯍꯥꯏꯅ ꯇꯧꯅꯤ ꯉꯁꯤꯒꯤ ꯅꯨꯃꯤꯠꯁꯤꯗ ꯑꯩꯉꯣꯟꯗ ꯇꯧꯔꯤꯁꯤꯡꯁꯤꯕꯨ ꯀꯔꯤꯅꯣꯕ ꯑꯁ ꯂꯣꯠꯀꯦꯁꯨ ꯅꯪꯍꯧꯗ꯭ꯔꯦꯅꯦ ꯎꯊꯣꯛꯈ꯭ꯔꯦꯕ ꯃꯆꯤꯟ ꯑꯁꯤꯁꯨ ꯑꯣꯈꯛ ꯀꯟꯕꯅꯤ ꯕ꯭ꯔꯦꯛ ꯍꯦꯛꯇ ꯈꯞꯊꯔꯛꯇꯧꯔꯤꯕꯅꯤ ꯀꯔꯝꯍꯥꯏꯅ ꯇꯧꯅꯤ ꯍꯩꯗꯤ ꯑꯣꯟꯊꯣꯛꯅ ꯇꯣꯜꯂꯤꯗꯀꯣ ꯁꯩꯇꯥ ꯇꯟꯈ꯭ꯔꯕ ꯖꯥꯠꯅꯤꯗ ꯑꯩꯗꯤ ꯍꯥꯏꯕꯗꯨꯃꯛ ꯁꯤꯖ ꯀꯨꯂꯩ ꯃꯃꯥꯒꯤ ꯃꯅꯥꯛ ꯍꯦꯛ ꯌꯧꯕꯒ ꯃꯆꯤꯟꯗꯨ ꯀꯕꯣꯛ ꯍꯦꯛꯇꯃꯛ ꯄꯣꯛꯊꯔꯛꯇꯨꯅ ꯍꯥꯏꯔꯛꯏ ꯏꯆꯤꯌꯥ ꯑꯩꯒꯤ ꯐꯅꯦꯛꯀꯤ ꯁꯦꯜꯗꯣ ꯀꯔꯝ ꯀꯥꯟꯗ ꯄꯤꯒꯦ ꯍꯥꯏꯕꯅꯣ ꯅꯍꯥꯟꯗꯒꯤ ꯄꯤꯅꯤ ꯍꯥꯏꯔꯒ ꯄꯤꯔꯛꯇ꯭ꯔꯤꯕꯁꯦ ꯅꯠꯇꯦ ꯑꯩꯒꯤ ꯁꯦꯜꯗꯣ ꯍꯥꯠꯂꯒꯦ ꯍꯥꯏꯔꯕ ꯇꯧꯅꯨ ꯑꯗꯨꯝꯅꯒꯗꯤ ꯇꯧꯒꯦ ꯈꯜꯂꯛꯀꯅꯨ ꯑꯩꯁꯨ ꯑꯍꯤꯡ ꯇꯨꯝꯗ ꯈ꯭ꯋꯥꯡꯁꯤ ꯅꯥꯕ ꯃꯈꯩ ꯐꯤꯗꯣ ꯋꯥꯅ ꯁꯥꯖꯔꯤꯕꯅꯤ ꯃꯤꯒꯤ ꯑꯋꯥꯕ ꯈꯪꯗꯕ ꯇꯧꯕꯤꯒꯅꯨ ꯂꯩꯃꯤꯟꯅꯕꯅꯤ ꯈꯣꯟꯅ ꯊꯤꯕꯁꯨ ꯉꯥꯡꯅꯤꯡꯗꯦ ꯁꯤꯖꯥ ꯅꯪ ꯁꯥꯎꯒꯅꯨ ꯏꯆꯦꯁꯦ ꯐꯔꯛ ꯑꯃ ꯇꯧꯕꯅꯤ ꯅꯪꯒꯤ ꯐꯅꯦꯛꯀꯤ ꯁꯦꯜꯗꯣ ꯑꯩ ꯁꯣꯏꯗꯅ ꯄꯤꯔꯛꯀꯅꯤ ꯅꯪ ꯋꯥꯔꯁꯨ ꯋꯥꯅ ꯅꯣꯡ ꯅꯤꯅꯤ ꯁꯤꯃꯗꯤ ꯉꯥꯏꯔꯣ ꯑꯩ ꯁꯣꯏꯗꯅ ꯄꯤꯔꯛꯀꯦ ꯉꯝꯂꯔꯣꯏ ꯑꯩ ꯅꯨꯃꯤꯠ 5-6ꯅꯤ ꯁꯨꯔꯛꯂꯕꯅꯤ ꯑꯩꯅ ꯉꯥꯏꯔꯛꯏꯁꯦ ꯀꯦꯊꯕꯤꯅ ꯐꯅꯦꯛꯇꯣ ꯂꯧꯒꯦ ꯍꯥꯏꯕ ꯐꯥꯎꯕ ꯄꯤꯗꯈꯩ ꯂꯩꯁꯥꯕꯤ ꯃꯆꯥꯅꯤ ꯁꯦꯠꯅꯤꯡꯂꯝꯒꯅꯤꯀꯣꯅ ꯈꯟꯗꯅ ꯃꯌꯣꯟ ꯁꯅꯥꯅ ꯄꯥꯝꯃꯤ ꯍꯥꯏꯕꯗꯨꯗ ꯃꯉꯣꯟꯗ ꯐꯅꯦꯛꯇꯣ ꯄꯤꯈꯤꯕꯅꯤ ꯅꯣꯏ ꯁꯨꯃꯥꯏꯅ ꯁꯦꯜ ꯊꯧꯅꯅꯤ ꯈꯪꯉꯝꯃꯗꯤ ꯀꯦꯊꯕꯤꯗ ꯄꯤꯔꯝꯂꯕꯁꯨ ꯐꯕꯅꯤ ꯌꯥꯝ ꯍꯩꯅꯗꯦꯗ ꯅꯣꯏ ꯅꯣꯡꯅ ꯇꯧꯁꯦ ꯅꯪ ꯁꯥꯎꯔꯅꯣꯕ ꯁꯤꯖꯥ ꯏꯆꯦ ꯅꯪꯒꯤ ꯐꯅꯦꯛꯀꯤ ꯁꯦꯜꯗꯣ ꯁꯣꯏꯗꯅ ꯉꯁꯤ ꯅꯣꯡ ꯅꯤꯅꯤꯁꯤꯗ ꯄꯤꯔꯛꯂꯒꯦ ꯋꯥꯔꯁꯨ ꯋꯥꯅ ꯅꯪ ꯅꯣꯡ ꯅꯤꯅꯤꯁꯤꯃꯗꯤ ꯉꯥꯏꯔꯣ ꯀꯩꯗꯧꯒꯦ ꯉꯥꯏꯕ ꯅꯣꯏ ꯍꯔꯥꯎꯕ ꯑꯃ ꯌꯥꯎꯔꯦꯅꯦ ꯁꯦꯜꯗ ꯂꯩꯇ꯭ꯔꯕꯗꯤ ꯀꯔꯤꯒꯤ ꯁꯦꯠꯅꯤꯡ ꯆꯥꯅꯤꯡꯂꯨꯔꯤꯒꯦ ꯐꯖꯕꯅ ꯁꯦꯠꯅꯤꯡꯂꯤꯕ ꯃꯔꯜꯗꯤ ꯍꯦꯛ ꯂꯩꯇꯅ ꯅꯨꯃꯤꯠ ꯅꯤꯅꯤꯗꯒꯤ ꯍꯦꯟꯅ ꯑꯩ ꯉꯥꯏꯕ ꯉꯝꯂꯣꯏꯀꯣ ꯁꯤꯗ ꯍꯦꯛ ꯄꯤꯗ꯭ꯔꯕ ꯃꯤꯃꯥꯡ ꯇꯨꯃꯥꯡ ꯈꯪꯗ ꯑꯩꯒꯤ ꯁꯦꯜꯗꯨ ꯄꯤꯗ꯭ꯔꯤ ꯐꯥꯎ ꯅꯆꯥꯅꯨꯄꯤ ꯂꯩꯁꯥꯕꯤꯗꯨꯗ ꯀꯣꯏꯊꯧ ꯊꯧꯒꯗꯧꯅꯤ ꯈꯪꯉꯨ ꯁꯤꯖ ꯆꯠꯈꯤꯕꯒ ꯀꯨꯂꯩ ꯃꯄꯦꯟꯗ꯭ꯔꯗꯨꯅ ꯍꯥꯏꯖꯩ ꯑꯣ ꯄꯨꯟꯁꯤꯁꯦ ꯁꯤ ꯑꯣꯏꯔ ꯃꯥꯜꯂꯦꯀꯣ ꯊꯥꯏꯅ ꯏꯃꯥ ꯏꯄꯥꯒꯤ ꯅꯥꯛꯇ ꯀꯦꯅ ꯃꯧꯅ ꯑꯋꯥꯕ ꯃꯆꯦꯠ ꯑꯃꯠꯇꯁꯨ ꯈꯪꯗ ꯂꯩꯖꯔꯛꯄꯤ ꯑꯩꯁꯦ ꯉꯁꯤꯗꯤ ꯁꯦꯜ ꯈꯔꯒꯤꯗꯃꯛ ꯃꯤꯅ ꯊꯤꯅ ꯉꯥꯡꯅꯤꯡꯕ ꯃꯑꯣꯡꯗ ꯉꯥꯡꯂꯕꯅꯤꯀꯣ ꯅꯨꯃꯤꯗꯥꯡ ꯋꯥꯏꯔꯝ ꯑꯣꯏꯔꯕꯗꯨ ꯐꯥꯎꯕ ꯀꯨꯂꯩꯃ ꯃꯌꯨꯝꯗ ꯍꯟꯖꯤꯜꯂꯛꯇꯦ ꯃꯃꯥꯅ ꯍꯟꯖꯤꯜꯂꯛꯇꯕꯗꯨꯗ ꯃꯌꯣꯟꯁꯅ ꯈꯣꯏꯗꯧ ꯁꯥꯎꯅꯤꯡꯅ ꯁꯣꯜꯂꯤ ꯀꯗꯥꯏ ꯆꯠꯈ꯭ꯔꯤꯕꯅꯣ ꯍꯥꯏꯕꯅꯤꯗ ꯑꯩꯈꯣꯏ ꯃꯥꯁꯦ ꯍꯧꯖꯤꯛꯐꯥꯎ ꯍꯜꯂꯛꯇꯦꯕꯁꯤ ꯆꯥꯛꯁꯨ ꯂꯥꯝꯕꯗ ꯂꯣꯏꯔꯦ ꯆꯥꯛ ꯊꯣꯡꯒꯦꯁꯨ ꯆꯐꯨꯗꯨꯅ ꯀꯗꯥꯏꯗ ꯊꯝꯕꯅꯣꯁꯨ ꯈꯪꯗꯦ ꯑꯁ ꯑꯩꯗꯤ ꯏꯁꯦ ꯑꯔꯣꯏꯕꯤ ꯀꯥꯗꯧꯔꯤꯗ ꯑꯩ ꯈꯣꯏꯗꯧꯁꯤ ꯁꯥꯎꯅꯤꯡꯉꯛꯇꯅ ꯌꯨꯝꯒꯁꯦ ꯃꯩ ꯂꯣꯏ ꯊꯥꯗꯣꯛꯑꯝꯃꯒ ꯆꯠꯈꯤꯗꯣꯏꯅꯤ ꯇꯥꯟꯖꯥꯗꯨꯗ ꯆꯠꯄ ꯌꯥꯕ ꯆꯠꯂꯨꯔꯒ ꯄꯥꯏꯈꯣꯝ ꯃꯃꯥꯁꯨ ꯃꯌꯨꯝꯗ ꯍꯟꯖꯤꯜꯂꯛꯂꯝꯃꯤ ꯉꯁꯥꯏꯗꯒꯤ ꯁꯥ ꯊꯣꯛꯈꯩ ꯀꯣꯏꯆꯠ ꯆꯠꯂꯨꯔꯒ ꯍꯧꯖꯤꯛꯇ ꯍꯟꯖꯤꯜꯂꯛꯏꯅꯤꯅꯦ ꯅꯪ ꯑꯃ ꯑꯣꯏꯔꯔꯣꯏꯗꯕꯅꯤ ꯑꯣꯛꯇꯕ ꯈꯔꯒ ꯄꯨꯜꯂꯕꯅꯤꯅ ꯑꯗꯨꯝ ꯃꯥꯡꯂꯗꯧꯕꯅꯦꯕ ꯅꯄꯨꯟꯁꯤꯗꯣ ꯅꯃꯥꯟꯅꯕ ꯄꯨꯜꯂꯤꯅꯦꯅ ꯉꯥꯎꯁꯤꯟꯅꯕ ꯉꯥꯛꯇ ꯑꯐꯕ ꯅꯃꯥꯟꯅꯕ ꯑꯝꯇꯁꯨ ꯇꯤꯟꯅꯗꯦꯅꯦ ꯌꯨꯝ ꯍꯟꯖꯤꯜꯂꯛꯄꯒ ꯁꯨꯃꯥꯏꯅ ꯉꯥꯡꯂꯛꯄꯁꯤ ꯑꯣꯏꯔꯦ ꯑꯩꯅ ꯏ ꯀꯥꯕ ꯉꯥꯡꯗ꯭ꯔꯕꯗꯤ ꯇꯧꯔꯤꯕ ꯅꯑꯣꯡꯅ ꯇꯧꯗꯨꯅ ꯉꯥꯡꯍꯟꯕꯅꯤ ꯅꯃꯥꯟꯅꯕ ꯑꯇꯩꯅ ꯊꯕꯛ ꯁꯨꯗꯨꯅ ꯁꯦꯜ ꯇꯥꯟꯗꯨꯅ ꯃꯌꯨꯝꯒꯤ ꯑꯋꯥꯕꯗ ꯃꯇꯦꯡ ꯄꯥꯡꯅꯔꯦ ꯅꯪꯅ ꯃꯁꯤꯗ ꯑꯣꯛꯇꯕ ꯈꯔꯒ ꯄꯨꯜꯂꯒ ꯅꯣꯡꯉꯥꯟꯕꯗꯒꯤ ꯅꯨꯃꯤꯠ ꯇꯥꯐꯥꯎ ꯁꯥ ꯁꯥꯗꯨꯅ ꯀꯣꯏꯆꯠ ꯆꯠꯇꯨꯅ ꯂꯩꯔꯦ ꯑꯩꯉꯣꯟꯗꯗꯤ ꯍꯥꯏꯔꯤꯕ ꯏꯆꯦꯗꯤ ꯏꯆꯦꯕꯨ ꯀꯔꯤ ꯁꯨꯒꯦ ꯏꯆꯦꯒ ꯇꯤꯟꯅꯕ ꯅꯃꯥꯟꯅꯕꯤꯁꯤꯡꯗꯤ ꯐꯤ ꯅꯨꯡꯁꯥꯗꯨꯅ ꯃꯌꯨꯝ ꯄꯨꯅꯔꯤꯗꯨꯗꯤ ꯏꯆꯦꯗꯤ ꯀꯩꯝꯇ ꯁꯨꯗ ꯂꯤꯝꯖꯥ ꯆꯥꯗꯨꯅ ꯂꯩ ꯁꯤꯅꯤ ꯆꯞ ꯃꯥꯟꯅꯩ ꯏꯆꯦꯒꯩꯒ ꯑꯗꯨꯅ ꯋꯥꯔꯛꯅꯒꯨꯝꯁꯤ ꯑꯉꯥꯡ ꯅꯪꯅ ꯀꯔꯤ ꯈꯪꯉꯤ ꯑꯩꯗꯤ ꯐꯤ ꯁꯥꯒꯦ ꯀꯣꯠ ꯂꯩꯕꯤꯌꯨ ꯍꯥꯏꯅ ꯃꯣꯏꯅ ꯂꯩꯕꯤꯗꯕ ꯈꯛꯇꯅꯤ ꯏꯁꯥꯅꯕꯨ ꯁꯨꯒꯦ ꯈꯜꯂꯕꯗꯤ ꯐꯤ ꯁꯥꯗ꯭ꯔꯕꯁꯨ ꯊꯕꯛꯀꯤ ꯊꯕꯛ ꯉꯥꯛꯇꯅꯤ ꯁꯤꯒꯤ ꯋꯥ ꯇꯣꯛꯁꯤ ꯑꯩꯈꯣꯏ ꯆꯥꯛ ꯊꯣꯡꯈ꯭ꯔꯕꯣ ꯀꯩ ꯏꯟꯁꯥꯡ ꯊꯣꯡꯒꯦ ꯑꯩ ꯆꯥꯛ ꯂꯥꯝꯃꯦ ꯉꯁꯥꯏꯁꯨ ꯏꯟꯁꯥꯡ ꯍꯥꯎꯇꯗꯅ ꯈꯤꯇꯪꯗꯅꯤ ꯆꯥꯕ ꯄꯨꯛ ꯊꯟꯗꯦꯕ ꯀꯗꯥꯏꯗꯒꯤ ꯆꯥꯛꯅꯣ ꯆꯥꯛꯀ ꯊꯣꯡꯗ꯭ꯔꯤ ꯀꯩꯗꯧꯔꯤꯕ ꯍꯧꯖꯤꯛꯐꯥꯎ ꯆꯦꯡ ꯍꯥꯞꯂꯒ ꯊꯣꯡꯅꯕ ꯆꯐꯨꯗꯣ ꯊꯤꯕ ꯈꯪꯗ꯭ꯔꯤ ꯑꯗꯨꯒꯤ ꯊꯣꯡꯗ꯭ꯔꯤꯕ ꯏꯃꯥꯁꯨ ꯍꯜꯂꯛꯇ꯭ꯔꯤ ꯀꯗꯥꯏ ꯌꯧꯅ ꯆꯠꯈ꯭ꯔꯕꯅꯣ ꯈꯪꯗꯦ
ꯇꯥꯟꯖꯥꯗꯨꯗ ꯍꯥꯏꯔꯪ ꯀꯨꯂꯩ ꯃꯃꯥꯅ ꯐꯤꯕꯝ ꯑꯃꯗ ꯏꯃꯨꯡꯗ ꯆꯪꯂꯛꯄꯗꯣ ꯍꯩꯁ ꯇꯨꯒꯦ ꯇꯧꯏꯍꯦ ꯃꯁꯤꯒꯤ ꯂꯩꯕꯥꯛꯁꯤꯁꯨꯕ ꯌꯥꯝ ꯅꯣꯛꯅꯤꯡꯈ꯭ꯔ ꯄꯣꯠꯅꯤ ꯃꯥꯅ ꯍꯦꯛ ꯅꯣꯡꯃꯛꯇꯅ ꯑꯩꯁꯦ ꯇꯨꯒꯦ ꯇꯧꯔꯦꯕ ꯁꯤ ꯃꯁꯤꯗ ꯈꯣꯡꯄꯥꯛꯁꯤꯅ ꯅꯦꯠꯁꯤꯟꯒꯦ ꯈꯪꯕ꯭ꯔꯥꯗꯣ ꯈꯪꯕ꯭ꯔꯥ ꯑꯩ ꯇꯨꯍꯟꯒꯦ ꯇꯧꯕꯩꯅꯤ ꯃꯌꯣꯟꯁꯅ ꯇꯧꯔꯛꯂꯤꯕ ꯃꯃꯥꯒꯤ ꯃꯇꯧ ꯑꯗꯨꯗ ꯃꯃꯤꯠ ꯂꯥꯎꯊꯣꯛꯂꯒ ꯍꯥꯏ ꯀꯩꯅꯣ ꯇꯧꯔꯛꯏꯁꯤꯅ ꯏꯃꯥ ꯀꯩꯅꯣ ꯅꯪ ꯇꯧꯔꯛꯏꯁꯦ ꯀꯨꯂꯩꯃ ꯅꯣꯛꯃꯤ ꯈꯣꯟꯖꯦꯜ ꯏꯐꯥꯏ ꯐꯥꯏꯅ ꯑꯩꯕꯨ ꯀꯩꯗꯧꯔꯒꯦ ꯀꯩꯁꯨ ꯇꯧꯗꯦꯗ ꯑꯩ ꯀꯔꯤꯕꯨ ꯇꯧꯔꯒꯦꯅꯦ ꯑꯩ ꯀꯔꯤꯝ ꯇꯧꯔꯝꯃꯣꯏꯗ ꯏꯃꯥ ꯐꯖꯗ꯭ꯔꯦ ꯀꯩꯅꯣ ꯌꯨꯒ ꯊꯛꯇꯅ ꯇꯧꯔꯛꯏꯁꯤꯕꯣ ꯁꯤ ꯌꯥꯝ ꯂꯦꯝꯖꯗꯦꯀꯣ ꯑꯩꯕꯨ ꯍꯦ ꯊꯛꯇꯦꯗ ꯑꯣꯟꯊꯣꯛꯄ ꯃꯁꯤꯗꯤꯕ ꯑꯩꯕꯨ ꯌꯨ ꯊꯛꯏ ꯇꯥꯟꯖꯥꯗꯨꯗ ꯀꯨꯜꯂꯕꯤꯗꯨ ꯃꯥꯁꯨ ꯌꯨ ꯉꯥꯎꯗꯨꯅ ꯍꯦꯛ ꯍꯟꯖꯤꯜꯂꯛꯏ ꯀꯨꯂꯩꯃ ꯀꯨꯜꯂꯕꯤꯗꯨ ꯎꯕꯗ ꯃꯈꯨꯠꯀ ꯂꯣꯟꯅꯗꯨꯅ ꯍꯥꯏ ꯃꯈꯣꯏ ꯃꯄꯥ ꯁꯛ ꯐꯖꯕꯣ ꯃꯣꯏꯔꯥꯡ ꯈꯝꯕ ꯃꯥꯟꯕ ꯍꯟꯕꯤꯔꯛꯂꯦꯗꯅ ꯅꯅꯥꯏꯅ ꯄꯨꯅꯦꯝꯖꯔꯤ ꯖꯣꯏ ꯁꯤꯗꯕ ꯅꯥꯗꯕ ꯌꯦꯛꯇꯕ ꯄꯨꯟꯁꯤ ꯁꯥꯡꯕ ꯑꯣꯏꯕꯤꯌꯨ ꯅꯅꯥꯏ ꯅꯨꯄꯤꯅ ꯊꯃꯣꯏ ꯁꯦꯡꯅ ꯕꯣꯔ ꯄꯤꯔꯤ ꯇꯧꯕꯗꯤ ꯃꯤ ꯐꯠꯇꯕꯁꯦ ꯀꯨꯏꯅ ꯄꯨꯟꯁꯤꯕꯅꯤ ꯋꯥꯔꯤꯕꯨꯕ ꯍꯦ ꯅꯨꯄꯤ ꯀꯩꯒꯤꯅꯣ ꯅꯪꯅ ꯅꯔꯣꯜꯒꯩ ꯐꯔꯤꯗꯨꯅ ꯅꯪ ꯌꯨ ꯊꯛꯄ꯭ꯔꯥ ꯀꯨꯂꯩꯃ ꯐꯤꯡꯒꯠꯇꯨꯅ ꯈꯨꯝꯃꯤ ꯑꯩꯕꯨ ꯌꯨ ꯊꯛꯄ ꯅꯨꯄꯤꯔꯣ ꯍꯥ ꯅꯠꯇꯦ ꯑꯩꯁꯤꯕꯨ ꯌꯨ ꯊꯛꯄ ꯅꯨꯄꯤꯔꯕ ꯃꯣꯏ ꯃꯄꯥꯅ ꯑꯩꯕꯨ ꯌꯨ ꯊꯛꯄ꯭ꯔꯥ ꯀꯥꯏꯅ ꯍꯦꯛ ꯍꯪꯉꯤꯁꯤ ꯑꯩꯁꯤ ꯌꯨ ꯊꯛꯄ꯭ꯔꯥꯕ ꯑꯩ ꯃꯁꯤ ꯑꯩꯉꯣꯟꯗꯒ ꯁꯪꯒꯠꯇꯅ ꯈꯨꯝꯃꯤꯅꯤ ꯍꯦ ꯅꯪꯒꯤꯗꯣ ꯑꯩ ꯎꯁꯤꯠꯇ꯭ꯔꯤꯕ꯭ꯔꯥ ꯅꯪ ꯆꯤꯡꯖꯥꯏꯕꯝꯗꯨꯗ ꯈꯨꯠꯆꯥꯎꯁꯤꯅ ꯊꯣꯛ ꯂꯥꯎꯅ ꯊꯣꯝꯖꯤꯜꯂꯧꯔꯕ ꯅꯪ ꯀꯨꯂꯩꯃ ꯃꯍꯥꯛꯁꯨ ꯉꯁꯤꯗꯤ ꯌꯨ ꯑꯔꯩꯈꯩ ꯊꯛꯂꯒ ꯉꯥꯎꯔꯒ ꯍꯜꯂꯛꯂꯕꯅꯤ ꯑꯗꯨꯅ ꯇꯞꯊꯗꯦ ꯃꯥꯁꯨ ꯍꯦꯛꯇꯃꯛ ꯍꯥꯏ ꯅꯪꯅ ꯅꯈꯨꯠ ꯄꯥꯟꯕ꯭ꯔꯣ ꯊꯥꯔꯣ ꯑꯩꯅ ꯑꯃꯨꯛ ꯍꯜꯂꯒ ꯊꯥꯔꯛꯄꯗꯤ ꯌꯦꯡꯉꯨ ꯅꯪꯅ ꯑꯃ ꯊꯥꯔꯛꯄꯗ ꯑꯩꯅ 2 ꯊꯥꯒꯅꯤ ꯅꯪꯅ 3 ꯊꯥꯔꯛꯑꯦ ꯑꯩꯅ 4 ꯊꯥꯅꯤ ꯅꯪꯅ ꯊꯥꯔꯛꯏ ꯃꯈꯩ ꯑꯩꯅ ꯑꯗꯨꯝ ꯍꯜꯂ ꯊꯥꯅꯤ ꯃꯁꯤ ꯑꯁꯦꯡꯕꯃꯛꯀꯤꯁꯨ ꯑꯩꯁꯤ ꯎꯁꯤꯠꯇꯦ ꯃꯁꯤ ꯑꯗꯨ ꯑꯣꯏꯗꯤ ꯅꯪ ꯈꯨꯄꯥꯛꯁꯤꯗ ꯀꯥꯎꯒꯦ ꯅꯪ ꯀꯥꯎꯔꯣ ꯑꯩꯁꯨ ꯀꯥꯎꯒꯅꯤ ꯉꯁꯤꯗꯤ ꯃꯁꯤ ꯑꯩ ꯀꯥꯎꯗꯗꯤ ꯀꯥꯎꯔꯒꯤꯗ 이씨, 아이고 내가 까오라봐 안 되이디 에이씨 까오게 어이봐 먹기수 아이고 내가 까오라이 마포로이봐 아이고 내가 까오라이니 마세 아도이디 능 ngasiyaina ikutsi benji phau phuduna warakpata mapuroiba ingonda taxi khasi khangdana khokpak naga kawba sardana khangbra nang kulai mamasu makut handuna khangbra nang so nangna nakhong nakut banbro aisu bali aisu nang phuba ngami khangbro matai manau anido pudrup hekta thajinnaduna hudatnarakle mayon suna taunariba maungduda sauna kapngangsu tawduna khamdoi ima baba kaina noi nindaisibo igi mamangda aikoi ikaiseko nayu thaksinaraga kaina doidu baiba paikhomba yengra leiranu asia amta khamdo igi mamangda ya phajadreba masil mokpani sangduna khamdokna balaknai adu pak hek yade paikhomba saurapna as hanu thangdane yam ngausinnabrabo masi I karaktana isingaisini ko baba thado aibane numidang sida mina taraga phajana haina roi ima kaino nang ngasi taisiba thado septa kulai masauna marol iphai phai khai ipuroi bu ere kaidorage ubu silaktradi hekta phuduna warakadabani khangbra siai duna kulabi dugi masamadu paiduna hekta singthaki tawriba mataw aduda mayon sana yararoi khan perprap chatkiduna ising batil ama lauruduna imungni haibaga kawbu makai hektamak khatnariba mamampa aniduda jalauna haijinki Hermanini siuide kanako ba hanu thangda noi dai dubu yam lemjare kaina khalira ba numit sima su hauki mathangi numit tasu kulai mamahak nongan baga yu lauruduna thaklam mamagi honglaklim matawsida mayon sana sauningladuna hai ima nang dai doi pamdi nupi nabu yu thaklibada hangnabra ba ekhoi migi mangdi kaise kulai manok fe tawna mamitka do urum tawduna khummi ima dinahan makai khangdi You say, Quite Papa Hita Oiramlenia. Masibu Takladi, Awabu Wakalamata Coxi the Kanbagi Matonga, Sangandi, Wakal Santi Pangali, Wakal Nongai Halina, Haduna, Ima, you she taklibit, Ima you take. Si Haiduna,
ꯃꯈꯨꯠꯇ ꯄꯥꯏꯔꯤꯕ ꯌꯨ ꯍꯥꯞꯄ ꯄꯥꯇ꯭ꯔꯗꯨ ꯊꯥꯡꯒꯠꯇꯨꯅ ꯒꯔ ꯒꯔ ꯃꯥꯏꯊꯣꯡ ꯁꯨꯛꯇꯨꯅ ꯊꯛꯆꯤꯜꯂꯤ꯫ ꯇꯧꯔꯣ ꯅꯣꯏ ꯊꯣꯛꯄ ꯄꯥꯕꯒ ꯄꯥꯗꯅ ꯌꯨꯗꯣ ꯑꯗꯨꯝ ꯊꯛꯃꯤꯟꯅꯔꯒ ꯉꯥꯎꯃꯤꯟꯅꯔꯣ꯫ ꯌꯨꯝꯁꯤꯗꯅ ꯃꯤꯀꯨꯞ ꯀꯥꯡꯗꯦ ꯁꯦꯜ ꯊꯧꯕ ꯂꯥꯛꯄ ꯃꯤꯁꯤꯅ ꯆꯨꯝꯅ ꯁꯦꯜꯗ ꯊꯧꯔꯕꯗꯤ ꯐꯩ ꯑꯗꯨꯁꯨ ꯅꯠꯇꯦ ꯊꯤꯅ ꯇꯥꯍꯩꯗꯕ ꯀꯌꯥ ꯍꯥꯏꯗꯨꯅ ꯆꯩ ꯉꯥꯡꯕ ꯑꯩꯈꯣꯏ ꯃꯤꯒꯤ ꯃꯃꯥꯡꯗ ꯃꯥꯏꯁꯦ ꯊꯝꯐꯝ ꯂꯩꯇ꯭ꯔꯕꯅꯤ ꯁꯨꯃꯥꯏꯅ ꯑꯩꯈꯣꯏꯕꯨ ꯃꯤꯒꯤ ꯈꯗꯥꯡ ꯃꯈꯥ ꯊꯥꯔꯒ ꯀꯌꯥꯝ ꯀꯨꯏꯅ ꯍꯤꯡꯈꯣ ꯍꯥꯏꯕꯅꯣ ꯑꯩꯈꯣꯏ ꯏꯀꯥꯏꯖꯩꯌꯦ ꯁꯨꯃꯥꯏꯅ ꯑꯩꯈꯣꯏꯕꯨ ꯌꯣꯛꯀꯗꯕꯒꯤ ꯁꯔꯨꯛ ꯑꯉꯥꯡ ꯑꯣꯏꯔꯤꯉꯩꯗ ꯀꯔꯤꯅꯣ ꯑꯄꯥꯏ ꯄꯣꯠ ꯑꯃꯅ ꯊꯣꯡꯗꯨꯅ ꯍꯥꯠꯇꯣꯛꯄꯤꯔꯝꯕ ꯌꯥꯗ꯭ꯔꯥ ꯁꯨꯃꯥꯏꯅ ꯍꯤꯡꯒꯗꯕꯒꯤ ꯁꯔꯨꯛ ꯁꯤꯈꯤꯕꯅ ꯐꯩꯌꯦ ꯍꯧꯖꯤꯛꯅ ꯑꯃꯨꯛ ꯏꯃꯥ ꯄꯥꯕ ꯑꯅꯤꯃꯛ ꯌꯨꯗ ꯂꯩꯁꯨꯔꯦ ꯐꯖꯔꯦꯕ ꯑꯩꯈꯣꯏꯗꯤ ꯃꯥꯏꯁꯦ ꯊꯝꯐꯝ ꯂꯩꯇ꯭ꯔꯦ ꯑꯩꯈꯣꯏ ꯏꯆꯤꯜ ꯏꯅꯥꯎꯗꯤ ꯅꯣꯏꯒꯤ ꯀꯨꯝꯍꯩꯗꯣ ꯌꯦꯡꯕ ꯉꯝꯖꯔꯣꯏꯌꯦ ꯑꯗꯨꯅ ꯄꯨꯂꯞ ꯍꯨ ꯆꯥꯃꯤꯟꯅꯔꯒ ꯁꯤꯖꯈ꯭ꯔꯒꯦ ꯅꯣꯏꯅ ꯇꯔꯦꯠꯅꯥꯎ ꯍꯤꯡꯍꯧꯔꯣ ꯅꯨꯡꯉꯥꯏꯅ ꯁꯤ ꯍꯥꯏꯔꯝꯗꯨꯅ ꯄ꯭ꯔꯞ ꯊꯣꯛꯈꯤ ꯀꯨꯂꯩꯃ ꯃꯍꯥꯛ ꯇꯨꯃꯤꯟ ꯐꯝꯗꯨꯅ ꯂꯩ ꯑꯌꯦꯡꯕ ꯑꯃꯗ ꯌꯦꯡꯗꯨꯅ ꯑꯃꯨꯛꯁꯨ ꯌꯨꯗꯣ ꯍꯩꯗꯨꯅ ꯊꯛꯏ ꯃꯊꯟꯇ ꯑꯃꯨꯛ ꯃꯈꯣꯡ ꯁꯥꯡꯅ ꯇꯤꯡꯊꯣꯛꯇꯨꯅ ꯑꯉꯥꯎꯕꯤ ꯑꯃꯒꯨꯝ ꯅꯣꯛꯇꯨꯅ ꯍꯩꯖꯩ ꯅꯨꯡꯉꯥꯏꯔꯦ ꯁꯤ ꯃꯉꯥꯏ ꯄꯨꯟꯁꯤꯁꯦ ꯀꯔꯤꯝ ꯑꯣꯏꯔꯝꯗ꯭ꯔꯦ खरा चा खरा थक्लगा ngauduna siba ngaido boiram shinan asok nungai ba shinan moi mapana nungan baga yu thakpu chatni bas si doiram ai shu thakani asok nungai ba sibu si ji phau ai shu yu thakani adubu khanghaude thangnaba mikupta hek lawu makai amuk kap thorakle si hoira maleko punsi hai buto mane ai di matik chadaba mamane matik chadaba nupi ipuroi ba mani ijagi aning mama matungan magamdaba kwai nagi matik chadaba mamane chayo ai bu chayo nangdi matik chadabi mamane ai du dai bu chayo maduna aini ichasibu waraugadokba laite chumme aini matik chadabiye yum madu nongmagi phibam soksilai nongmagi mathong sadaba yumbal haibadusu oire hanadi kulai mamana aphanga phangmasu nomduna yum purammani haujikti masu yuda laisuduna pura sangsar amada hengkri aduna imungdo phere haiba makai waba haibadu oirabani Maraksida sel thauba lakpa misu lepa nate ayuki matamni paikomba ngarangsu chara henbaga masadu chakla mandana chaklai hauba haibadu oirabani khangba ngamlaktaduna maseda ngarang ngangduna hai je amtu chaluda ai isaji kainum tawrim indum jamem sa hoidagi chen khasita puraga sakse amta thongbiyo mayon sanau pai leita paikomba da yengduna khummi now chibu kaido haibu nahan chen puraga singdabaki indom jamem sana ai bu ba khudingi sing lo haiduna koi thoribani ai upai leita yumdagi hendokta lotuna khangdibasi sidabu aina kamaini indom sadagi sing amu purudoino kanai no amtangu so baiche ai kinum toribaiche ichele misana hoidagi oirasu chingkhitadi lawru so isiga dinabanina isele misana nadi soi pirakani mayon sana lembi sana palakpaduda naha nongmagi thaudok adu ningsinglei lembi sana matana maithong imak maksilakpaduda hangi kaidorita isuk tharibadi kai doba yaurage ita hesi handakti natai masaji phibam yam sokni nang leiradi engona lupa thara khakta pigera ai amuk thuna singlake sialgi di lei pige adu kaidorage haiba nahan ini sizadagi phanik lawrubani adugi sel pidabagi loire thobada chumnagi wahai ai leifam khangje ini sizadi yadabani magi mapot maral amata ningone hinjin miyoi wa ngangdabani aduni ai leifam sapam khangrabani nang leram ai selok thoke lembi sana imungdagi selok thoktuna mayon sana da pirai mayon sana mahaksu seldu loksin gi haina makuting thorakpani adubu nakandagi lembi sana gi mamanda sumatina seldo tap lauduna masanupi da onsinduna seire nang mangaire ne sel pairi basya mayon sana tingthok lama makutu phat thangsil ikai nu siyana non thaduna mahak tumin lepi lembi sana mama da ngakna hai ima seldo mayon sana da pige tobani hekta paising khridu bu kaigino kadai nu piro sel dasumati masagi wa tasinade masadu onsilakte tumin lepliba mayon sana da onsinduna hai mayon sana nang saudi ini ngasidi wa khra haigi
ꯅꯪꯒ ꯑꯩꯈꯣꯏ ꯂꯦꯝꯕꯤꯒ ꯇꯤꯟꯅꯕꯁꯤ ꯉꯁꯤꯗꯒꯤ ꯇꯤꯟꯅꯔꯟ ꯑꯩꯒꯤꯁꯦ ꯅꯪꯕꯨ ꯅꯨꯡꯁꯤꯗꯗꯨꯅ ꯍꯥꯏꯕ ꯅꯠꯇꯦꯀꯣ ꯅꯣꯏꯒꯤ ꯏꯃꯥ ꯄꯥꯕꯅ ꯆꯠꯂꯤꯕ ꯇꯧꯔꯤꯕ ꯁꯥꯖꯠ ꯂꯤꯆꯠꯇꯨ ꯑꯩꯅ ꯁꯨꯛꯄꯥꯝ ꯄꯥꯝꯗꯦ ꯑꯩ ꯈꯛꯅ ꯅꯠꯇꯦ ꯂꯩꯀꯥꯏ ꯈꯨꯜꯁꯤꯒꯤ ꯃꯤꯑꯣꯏ ꯄꯨꯝꯕꯅ ꯃꯣꯏꯕꯨ ꯎꯕꯗꯅꯦ ꯇꯤꯟ ꯁꯤꯠꯇꯕ ꯌꯥꯎꯗ꯭ꯔꯕꯅꯤ तसेंगना नोईगी मुंगी मी अमत्तगा समनबा तिनबा लोइनबसी आई सुपाम पामद्रे अखोईगी इज्जत सोक्लकद्रा हाइदना आई मी पाइबा फावी यारगदि नंग अखोई लेंबीगा अमुक हना तिनरनु युमसिदसु नंग लाक्लनु लेंबी सना कइनो इमा मिंगोंदा अदुमाइने ताइदुबो मयुन सनासे अदै कना नते अइगा ngangoringaidagi tinnarakpa aigi marupni adumna aigi marupta ngangsak tobiganu nacha tabu nunghaisete nang kari khangi tubilayo Mayon sanata sing na mahak yam ni ikai bagi sangda mahak kudaktuda sining bahay bado hek yorabani kari sohoy may hiramda mahak tumid kaptuna mayum halakibani numituda gi haw na mahak lembi sanaka punkidrabani numituda mahak na nangkiba ikai bado ningsing lubada mahak hawjikso adumak masado sining ba phawi machi na hoy may hayda tumina leibaduda paikhomba masigi masa nomduna kawi je kadaruge tadroy naise tai इसे ताई नाउ हांगगुमसी मीना कैसु पिनिंगला ओई अदुगी सरुक इबानी थरोय खुलुसिरा अस हौसिपो चासुक लामगा सिदा थरोय दु खुलगा कैथेल खाबी इने द पीदुना योललक्से अदुगा चेंगवानसे नत्रबदी इखोय चरी ततुना सिबा सोयररोय नतेजी इमागा पाबोना खलिसिबो करी इखोयगी माइ खजिक तबाव येंगबिदब अयम पेद्रबनिको पिरक थोकपा इमानबो पुनमसु ngamtri खंगले नाउ इचे खंगले मोइगी वापला मोइदी मचाई खोगी करिसु खंद्रबन मोइगी नुंगाइब थीदुना मसागी नुंगाइब खकी खलगा संसार मदि हिंग्रबन मोइगी वातोक्से कानदे थरोय खुलनब तौसे नंग चाकलामी हाइबदो इसिंग खरियाम थक्सिलो नोंमसु कुलैमा युंगाउदुना चटपंगमदा थोंगालादुदा तुसिले हाइमा तुसिली मालिनी हेगिसे ओथोकपनी चटप पाव हेक हैत्रबनी दुइसे हौगतनबा लाकनै अदुबु ngamde masadu phere phere haiman khibana haugatpa ngamde tanja chana yumthangnabagi mauke thabidu hek lakpaga mapasa nai tawriba ma tawdu ubada prapap sangchilaktuna kuleima bu haugatpiduna mahakna hai inomja kaino lambi mapal siga tawramlibasibo mina urabadi phajanam taina roi se haugatsi se ha haugatsi hairo kithabi manatondu makhutna melaga madam sidia nam thikre pumnam hek namadana chatok lakpata sungairi idi tan dawrida indomsa se sum phamda leiranu hagolu se ai sambiram lageba yum sangaga irenjana potharo yam phajadreba lambi pan sida kaino han su phana oire gyalai mata jane lao se ke thabina samduna kulaimabu mayum tamna pusin biraklam mangolduda kulaimabu irenjana phamhallaga ke thabi mayon sanabu kaure mayon sana masu taraduna mapana thore mayon sana इनोमसा से चटप फंगमदा थोंगालदा फमदुना लेरमी आइना समदुना पुसिलक्लिबनी इनोमसा न तौरिबसे मीगी ममांगदा याम फजदेको नोइसे लोइना पाखंग लेसाबी फारबनी नोइबु मीना फसना हाइना बिरोइको इनोमसा से वखल तानबा नोइना सिनौ पासंगदना वरि फजना सा ज्ञान तारकलगा हौजिकी दिन्या नंग तौदना इरेन्सना फमुंगदा पोथाल इनमा आई खैदौदुनो खंगद्रे इखोइना nganगबो वासु ताबिदे इखोइसु मपाल थोकपा ngamdre इमागा पाबागगी मतौसिदा यामसु इकाय मीगी ममांग इरेन्सना ज्ञान तारकलगा वरि फजना साउ मोइना ज्ञान तादबा याब्रदा पसा पाखंग लेसाबी फारबसिबु अदो आइसु थबक लेहौरी आयमु यौरगेको केथाबी सत्खिबगा मयुनसना ममाबु पुसिन्दुना इमुंग संगे तौबगदि तधोना सुमांगदुदा लेप्तुना खोंजाउ थादुना केकथरक्लिबदो नोय याय याय खंगदना आइसे उसित्रब नत्रो नोंग निनी ना नोय नुंगाइरेबा हा ए कुलैमा ngасidi WhatsApp chabi ngangnasi nayimsi thadokलाga satkhige haibra aigi selfie gi haibra ama hai chap chabi ma hai mayon sanana khumbaga nangdi kulaimana phat hektama khumkibana hanki khari ai ni gaidu wayum thadokलाga sattoiba sibo noi nappa na thanam bain kholo ha noi nappa na thanam bain kholo ba sibo tingso ita thot Mapaga palagpududa prep sumangda leplambadagi manggulda kakalaktuna mayon sanana samduna hairang lepliba kulaimagi makazaiduda kupaktuna on-ondana hektat hazile nangumbana ay ipapadba natiklo minahay nupi nangdi ikutsi pinaba puragaloire kambra
ꯑꯗꯨꯝ ꯍꯦꯛ ꯇꯧꯔꯛꯄꯗꯨꯗ ꯃꯌꯨꯟ ꯁꯅꯥꯅ ꯁꯝꯂꯝꯕ ꯀꯨꯂꯩꯃ ꯉꯥꯛꯄ ꯉꯝꯍꯧꯗ ꯍꯥꯏꯊꯗꯨꯅ ꯃꯈꯥꯗ ꯇꯨꯁꯤꯜꯂꯤ ꯀꯨꯂꯩꯃ ꯍꯟꯗꯦ ꯃꯤ ꯎꯁꯤꯠꯇꯕꯒꯤ ꯃꯤꯅꯣꯛ ꯅꯣꯛꯇꯨꯅ ꯑꯩꯒ ꯁꯤ ꯍꯦꯛꯇ ꯏꯟꯊꯨꯏꯅꯦ ꯃꯁꯦ ꯑꯩ ꯁꯥꯎꯔꯛꯇꯅ ꯃꯃꯥꯏꯁꯤꯗ ꯆꯣꯡꯈꯠꯂꯒ ꯈꯣꯡꯉꯤ ꯁꯤ ꯃꯁꯦ ꯍꯧꯔꯤ ꯅꯨꯄꯤ ꯅꯠꯇꯒꯨꯝ ꯌꯨꯒꯁꯨ ꯊꯛꯂꯤ ꯃꯥꯜꯂꯤꯅꯦ ꯃꯁꯦ ꯍꯦ ꯌꯨ ꯊꯛꯄꯤ ꯃꯁꯤ ꯏꯁꯤꯡꯁꯤ ꯀꯥꯔꯛꯇꯅ ꯃꯁꯝꯁꯤ ꯇꯞ ꯇꯞꯅ ꯐꯣꯏꯔꯨꯅꯤꯀꯣ ꯃꯁꯦ ꯍꯣ ꯅꯔꯟꯅ ꯊꯛꯄ ꯅꯠꯇꯦ ꯏꯔꯟꯅ ꯊꯛꯆꯕꯅꯦ ꯅꯪꯒꯤ ꯅꯊꯧ ꯀꯩ ꯂꯩꯒꯦ ꯑꯩꯅ ꯌꯨ ꯊꯛꯄꯁꯤ ꯊꯛꯅꯤꯡꯗꯨꯅ ꯊꯛꯂꯤꯕꯅꯤ ꯅꯪ ꯆꯥꯛꯄ꯭ꯔꯣ ꯀꯌꯥꯗ ꯎꯁꯤꯠꯇ꯭ꯔꯤꯕꯅꯣ ꯃꯁꯦ ꯑꯩ ꯐꯨꯔꯒꯦꯅꯦꯍꯦ ꯑꯩ ꯈꯣꯏꯗꯧꯁꯦ ꯁꯥꯎꯅꯤꯡꯉꯦꯕ ꯑꯩ ꯃꯌꯣꯟ ꯁꯅꯥ ꯃꯈꯨꯠꯂꯣꯟꯅ ꯎꯄꯥꯏ ꯂꯩꯇ ꯀꯞꯇꯨꯅ ꯇꯊꯣꯠꯇ ꯍꯥꯏꯖꯔꯛꯏ ꯏꯅꯦ ꯁꯥꯎꯕꯤꯒꯅꯨ ꯏꯃꯥꯁꯤ ꯃꯑꯣꯡ ꯑꯃ ꯇꯧꯔꯕꯅꯤ ꯏꯃꯥꯒꯤ ꯃꯍꯨꯠ ꯁꯤꯟꯗꯨꯅ ꯑꯩꯅ ꯑꯣꯏꯅ ꯂꯥꯜꯂꯦ ꯍꯥꯏꯖꯔꯤ 이마는 와 헨바 하이크라베스 이니에는 웅시비두나 아무ꯛ나 각비 마yon sanagi matau aduda tathot khazikti asawbadu phathai adubu khondudi warapna adum hairi ibema namana aingondagi pukriba siasi phana kui sindoidagi kaidagi paraga phaniyam singani haibigi wakhalsu leitri aigidi sial mangba yar aduna nuigi da yumse aina lawba tai ide adudadi habigan ai ꯅꯦꯒꯤ ꯈꯣꯡ ꯈꯣꯠꯇꯨꯅ ꯍꯥꯏꯖꯔꯤ ꯑꯗꯨꯗꯗꯤ ꯇꯧꯕꯤꯒꯅꯨ ꯍꯦꯔꯥ ꯏꯕꯦꯝꯃ ꯑꯩꯁꯨ ꯅꯣꯏꯗꯒꯤ ꯁꯦꯜ ꯀꯣꯛꯊꯣꯡ ꯑꯃ ꯄꯨꯔꯒ ꯁꯤꯡꯗꯕꯤ ꯈꯣꯡ ꯈꯣꯟꯗꯨꯅ ꯍꯥꯏꯖꯒꯦ ꯅꯣꯏ ꯌꯥꯒꯗ꯭ꯔꯣ ꯑꯩꯒꯤꯗꯤ ꯍꯥꯏꯔꯤꯕꯁꯤꯅꯤ ꯑꯩꯒꯤ ꯁꯦꯜꯗꯣ ꯁꯤꯡꯅꯤ ꯈꯪꯗ꯭ꯔꯕꯅꯤꯅ ꯏꯪꯈꯣꯜꯁꯤ ꯂꯧꯕ ꯇꯥꯏ ꯏꯅꯦ ꯅꯆꯥꯕꯃꯨꯛꯇ ꯅꯨꯡꯁꯤꯕꯤꯌꯨ ꯏꯪꯈꯣꯜ ꯁꯤꯠꯅꯗꯤ ꯂꯧꯕꯤꯈꯤꯅꯨ ꯏꯅꯦꯒꯤ ꯁꯦꯜꯗꯣ ꯑꯩ ꯏꯃꯥ ꯄꯥꯕꯅ ꯁꯤꯡꯗ꯭ꯔꯕꯁꯨ ꯑꯩꯈꯣꯏ ꯏꯆꯤꯟ ꯏꯅꯥꯎꯅ ꯉꯝꯅꯕ ꯁꯤꯡꯂꯛꯀꯦ ꯊꯥ ꯑꯅꯤꯒꯤ ꯃꯇꯝꯗꯤ ꯄꯤꯕꯤ ꯑꯩ 이네의 와삭도나 이마시 다 니기 마둥시다 이네기 시어도 이거이 있을 이와나 ngamnaba singjarake hada hek ngamjabati inege pama tobi maduda igaisu haijaru mayon sana kaptuna hanjin haijabadagi tathutsu thani phawbadi ngairage haina hairamduna satki nongnini matungni kulabidu ngasidi yu thakte mayumdagi su sathokte mina moigi imungi maramda ngangnaba amadi magi nupigi honglakliba mawong bataw asida ꯃꯄꯨꯔꯣꯏꯕ ꯑꯃ ꯌꯥꯅꯤꯡꯗꯕ ꯄꯦꯟꯗꯕ ꯑꯃꯗꯤ ꯐꯥꯎꯔꯤꯕꯅꯤ ꯑꯗꯨꯕꯨ ꯑꯃꯨꯛꯁꯨ ꯈꯟꯊꯔꯨꯕꯗ ꯄꯨꯝꯅꯃꯛ ꯃꯥꯅ ꯋꯥꯈꯜ ꯇꯥꯔꯨꯗꯕꯗꯨꯅ ꯊꯣꯛꯍꯟꯕꯅꯤ ꯍꯥꯏꯅ ꯃꯊꯟꯇ ꯅꯤꯡꯉꯝꯗ ꯊꯃꯣꯏꯗ ꯇꯛꯁꯤ ꯁꯣꯟꯖꯩ ꯕꯥꯕꯥ ꯆꯥꯛ ꯂꯣꯏꯔꯦ ꯆꯥꯛ ꯆꯥꯔꯁꯤ ꯂꯥꯛꯑꯣ ꯀꯨꯂꯕꯤꯗꯨ ꯃꯆꯥꯗ ꯇꯞꯅ ꯌꯦꯡꯗꯨꯅ ꯅꯃꯥꯗꯤ ꯍꯜꯂꯕ꯭ꯔꯥ ꯍꯜꯂꯛꯇ꯭ꯔꯤ ꯏꯅꯦ ꯁꯣꯔꯣꯒꯤꯗ ꯉꯥꯎꯗꯨꯅ ꯆꯠꯄ ꯉꯝꯗ ꯂꯩꯔꯝꯃꯅꯤ ꯆꯥꯛ ꯇꯣꯛꯂꯒ ꯄꯥꯏꯈꯣꯝꯕꯒ ꯆꯠꯂꯒ ꯂꯧꯔꯨꯔꯒꯦ ꯑꯣꯟꯊꯣꯏꯗ ꯃꯃꯥ ꯅꯪꯁꯦ ꯑꯁꯨꯝꯅ ꯇꯧꯔꯝꯕ ꯅꯠꯇꯦ ꯑꯩꯅ ꯐꯠꯃꯟꯗꯕꯗꯒꯤ ꯅꯪꯅ ꯑꯁꯤꯒꯤ ꯐꯤꯕꯝ ꯑꯁꯤ ꯌꯧꯈ꯭ꯔꯤꯕꯅꯤ ꯕꯥꯕꯥ ꯂꯥꯛꯑꯣ ꯄꯥꯏꯈꯣꯝꯕꯁꯦ ꯊꯕꯛ ꯁꯨꯕ ꯆꯠꯂꯨꯕꯅꯤ ꯆꯥꯛ ꯂꯥꯝꯃꯤ ꯍꯥꯏꯕꯅꯤ ꯆꯥꯛ ꯍꯥꯟꯅ ꯆꯥꯊꯣꯛꯂꯨꯔꯁꯤ ꯍꯥ ꯊꯕꯛ ꯁꯨꯕ ꯍꯥꯏꯕ ꯀꯅꯥꯒꯤꯗ ꯃꯌꯣꯟ ꯁꯅꯥ ꯈꯔ ꯄꯦꯟꯗꯅ ꯈꯨꯝꯃꯤ ꯏꯃꯥꯒ ꯄꯥꯕꯒꯗꯤ ꯅꯣꯡꯉꯥꯟꯕꯗꯒꯤ ꯉꯥꯎꯗꯨꯅ ꯂꯩꯔꯕꯅꯤꯅ ꯅꯆꯥꯁꯤꯡꯅ ꯀꯔꯤ ꯆꯥꯔꯤ ꯀꯔꯤ ꯇꯧꯔꯤ ꯍꯥꯏꯕ ꯑꯃꯠꯇꯁꯨ ꯈꯪꯂꯝꯃꯣꯏ ꯑꯩꯈꯣꯏ ꯄꯥꯏꯈꯣꯝꯕ ꯊꯕꯛ ꯁꯨꯕ ꯆꯠ ꯃꯤꯒꯤꯗ ꯅꯨꯡ ꯊꯨꯒꯥꯏꯕ ꯌꯥꯎꯕ ꯆꯠꯂꯤ ꯕꯥꯕꯥ ꯅꯪ ꯒ꯭ꯌꯥꯟꯃꯨꯛꯇꯗꯤ ꯇꯥꯔꯨ ꯀꯩꯗꯧꯒꯦ ꯑꯩꯈꯣꯏꯁꯨ ꯂꯥꯟꯕꯗ ꯌꯥꯝꯅ ꯂꯥꯟꯈ꯭ꯔꯦ ꯃꯃꯥ ꯃꯄꯥꯒꯤ ꯑꯋꯥꯕ ꯈꯪꯗ ꯃꯤꯔꯛ ꯇꯤꯟꯅꯤꯡꯉꯤꯅꯤ ꯁꯦꯠꯅꯤꯡꯉꯤꯅꯤ ꯆꯥꯅꯤꯡꯉꯤꯅꯤ ꯍꯥꯏꯗꯅ ꯏꯃꯥꯗ ꯄꯨꯕ ꯊꯥꯡꯕ ꯉꯝꯂꯣꯏꯗꯧꯕ ꯅꯤꯡꯉꯥꯏ ꯀꯌꯥ ꯇꯧꯈ꯭ꯔꯦ ꯏꯄꯥꯒꯤ ꯏꯕꯦꯝꯃ ꯌꯥꯔꯦ ꯇꯣꯛꯂꯣ ꯏꯄꯥ ꯇꯥꯕ ꯉꯝꯗ꯭ꯔꯦ ꯇꯥꯟꯖꯥꯗꯨꯗ ꯃꯄꯥꯟꯗ ꯃꯤ ꯈꯔ ꯒꯥ ꯂꯥꯡꯕꯒꯤ ꯃꯈꯣꯜ ꯇꯥꯔꯛꯂꯝꯃꯤ ꯊꯣꯛꯂꯛꯇꯨꯗ ꯀꯅꯥꯅꯣ ꯌꯦꯡꯕꯗ ꯎꯔꯦ ꯂꯩꯀꯥꯏꯒꯤ ꯃꯤꯅ ꯏꯀꯣꯏ ꯀꯣꯏꯁꯤꯟꯗꯨꯅ ꯀꯨꯂꯩꯃ ꯃꯉꯛꯇ ꯐꯤꯅꯥꯠ ꯈꯔ ꯌꯥꯟꯗꯨꯅ ꯍꯩꯔꯪ ꯂꯦꯞꯂꯤꯕꯗꯨ ꯂꯩꯀꯥꯏ ꯅꯨꯄꯤꯈꯔ ꯑꯍꯜ ꯑꯣꯏꯔꯕꯤ ꯑꯃꯅ ꯀꯨꯂꯕꯤꯗꯨꯗ ꯌꯦꯡꯗꯨꯅ ꯁꯥꯎꯅ ꯍꯥꯏꯔꯛꯏ ꯀꯨꯂꯕꯤꯗꯨ ꯅꯪꯒꯤ ꯅꯨꯄꯤ ꯑꯁꯦ ꯅꯪꯅ ꯋꯥꯔꯛꯄ ꯉꯝꯗ꯭ꯔꯕꯅꯤꯅ ꯂꯩꯀꯥꯏ ꯃꯤꯌꯥꯝ ꯆꯪꯗꯨꯅ ꯉꯁꯤꯗꯤ ꯃꯥꯕꯨ ꯋꯥꯔꯛꯂꯦ ꯅꯨꯄꯥ ꯑꯃ ꯑꯣꯏꯅ ꯅꯪꯒꯤ ꯅꯨꯄꯤꯅ ꯅꯤꯁꯥ ꯆꯥꯕꯗ ꯐꯨꯗꯨꯅ ꯋꯥꯔꯛꯄ ꯉꯝꯗꯕ ꯅꯪꯗꯤ ꯀꯔꯤ ꯀꯥꯟꯅꯗꯣꯏꯅꯣ ꯅꯨꯄꯥ ꯑꯣꯏꯔꯨꯕꯒꯤ ꯁꯤꯖꯈꯣꯅꯦ ꯍꯧꯖꯤꯛꯇꯤ ꯀꯔꯤ ꯁꯥꯔꯦ ꯅꯣꯏꯒꯤ ꯏꯖꯠ ꯁꯂꯥꯛ ꯁꯥꯔꯦꯗꯅ ꯅꯨꯄꯤ ꯑꯃꯅ ꯅꯨꯄꯤ ꯃꯥꯅ ꯅꯨꯃꯤꯗꯥꯡꯁꯤꯗ ꯃꯌꯨ ꯊꯛꯆꯤꯜꯂꯒ ꯂꯝꯕꯤ ꯁꯣꯔꯣꯛꯁꯤꯗ ꯀꯣꯏꯂꯥꯎ ꯂꯥꯎꯗꯨꯅ ꯆꯠꯄꯁꯤꯕꯨ ꯍꯧꯅꯕ꯭ꯔꯣ ꯁꯤꯕꯨ ꯀꯔꯝꯕ ꯂꯩꯀꯥꯏ ꯈꯨꯜꯗ ꯇꯧꯅꯕꯒꯦꯕ ꯀꯨꯂꯩꯃ ꯇꯨꯃꯤꯟ ꯍꯩꯔꯪ ꯑꯗꯨꯝ ꯂꯦꯞꯂꯤ ꯀꯔꯤꯁꯨ ꯍꯥꯏꯔꯛꯇꯦ ꯃꯥꯒꯤ ꯇꯨꯡꯗ ꯂꯦꯞꯂꯤꯕ ꯅꯨꯄꯤ ꯑꯗꯨꯅ ꯕꯨꯕꯨꯞ ꯃꯅꯪꯒꯟ ꯑꯗꯨꯗ ꯁꯨꯊꯔꯛꯇꯨꯅ ꯍꯥꯏ ꯃꯌꯥꯝꯁꯤꯅ ꯉꯥꯎꯅꯤꯡ ꯁꯛꯂꯤꯕꯁꯦ ꯅꯆꯤꯟꯅꯗꯨꯅ ꯂꯥꯜꯂꯤ ꯈꯣꯠꯂꯤꯗꯁꯨ ꯍꯥꯏꯌꯨꯗꯅ ꯑꯗꯨꯁꯨ ꯅꯠꯇꯦ ꯇꯨꯃꯤꯟ ꯀꯔꯤ ꯁ꯭ꯋꯥꯏꯗ ꯊꯋꯥ ꯁꯥꯗ ꯂꯩꯊꯣꯛꯄ ꯉꯝꯃꯤꯅꯦ ꯑꯃꯅ ꯑꯃꯨꯛ ꯆꯪꯁꯤꯜꯂꯛꯇꯨꯅ ꯍꯥꯏꯔꯛꯏ ꯍꯦ ꯌꯨꯊꯛꯄꯤ ꯑꯍꯟꯁꯨ ꯐꯅ ꯑꯣꯏꯔꯦ ꯅꯃꯥꯏꯗꯣ ꯀꯗꯥꯏꯗ ꯄꯥꯟꯒꯦ ꯍꯥ ꯅꯃꯥꯏꯗꯨꯕꯨ ꯀꯗꯥꯏꯗ ꯄꯥꯟꯒꯦꯅꯦ ꯅꯆꯥꯁꯨ ꯄꯥꯈꯪ ꯂꯩꯁꯥꯕꯤ ꯐꯥꯔꯦ ꯂꯥꯏꯃꯤ ꯏꯀꯥꯏꯕ ꯈꯪꯗꯦꯗ ꯅꯪꯒꯤ ꯁꯥꯖꯠ ꯑꯁꯤꯗꯤ ꯑꯩꯈꯣꯏꯒꯤ ꯂꯩꯀꯥꯏꯁꯤꯗ ꯂꯩꯒꯗ ꯐꯥꯎ ꯇꯜꯂꯤꯅꯦ
ꯏꯆꯥ ꯏꯁꯨꯗ ꯂꯝꯗꯝꯅꯔꯛꯀꯗꯧ ꯃꯥꯜꯂꯦ ꯍꯦ ꯇꯨꯃꯤꯟ ꯂꯦꯞꯁꯤꯟꯗꯕꯅ ꯀꯥꯟꯅꯔꯣꯏ ꯃꯇꯨꯡ ꯇꯧꯔꯔꯣꯏꯗꯅ ꯃꯌꯥꯝ ꯃꯃꯥꯡꯁꯤꯗꯅꯦ ꯈꯨꯔꯨꯝꯗꯨꯅ ꯍꯥꯏꯖꯧ ꯅꯠꯇ꯭ꯔꯕꯗꯤ ꯅꯣꯏ ꯂꯩꯀꯥꯏꯁꯤ ꯂꯩꯕ ꯌꯥꯔꯣꯏ ꯀꯨꯂꯕꯤꯗꯨ ꯁꯨꯃꯥꯡ ꯑꯗꯨꯗ ꯇꯥꯍꯥꯅ ꯀꯨꯝꯊꯔꯛꯇꯨꯅ ꯃꯌꯥꯝ ꯑꯗꯨꯗ ꯈꯨꯔꯨꯝꯗꯨꯅ ꯍꯥꯏꯔꯛꯏ ꯃꯌꯥꯝ ꯄꯨꯝꯅꯃꯛ ꯑꯃꯨꯛꯇ ꯁꯥꯎꯕꯤꯈꯤ ꯑꯩꯒꯤ ꯅꯨꯄꯤꯅ ꯉꯁꯤ ꯑꯣꯏꯔꯤꯕ ꯐꯤꯕꯝ ꯑꯁꯤ ꯑꯩꯅ ꯐꯠꯇꯕ ꯁꯨꯅꯤꯡꯗꯕ ꯏꯇꯨ ꯏꯆꯥ ꯊꯥꯛꯀꯅꯤ ꯈꯪꯂꯨꯗꯕꯗꯒꯤ ꯊꯣꯛꯂꯤꯕ ꯉꯥꯛꯇꯅꯤ ꯃꯌꯥꯝ ꯍꯟꯗꯛꯀꯤ ꯃꯇꯥꯡꯁꯤꯃꯗꯤ ꯑꯩꯈꯣꯏꯕꯨ ꯅꯨꯡꯁꯤꯕꯤꯗꯨꯅ ꯉꯥꯛꯄꯤ ꯃꯇꯨꯡ ꯇꯥꯔꯛꯄꯗ ꯂꯩꯀꯥꯏꯁꯤꯒꯤ ꯏꯖꯠ ꯁꯣꯛꯄ ꯌꯥꯕ ꯊꯕꯛ ꯑꯃꯠꯇ ꯇꯧꯍꯟꯖꯔꯔꯣꯏ ꯑꯩꯒꯤ ꯅꯨꯄꯤꯕꯨ ꯑꯩ ꯋꯥꯔꯛꯆꯔꯒꯦ ꯃꯌꯣꯟ ꯁꯅꯥ ꯃꯄꯤ ꯇꯥꯔꯦ ꯏꯀꯥꯏꯕꯅ ꯃꯈꯨꯠꯇꯨꯅ ꯃꯃꯥꯏ ꯈꯨꯝꯖꯤꯟ ꯍꯤꯛꯁꯤꯡꯗꯨꯅ ꯀꯞꯂꯛꯂꯦ ꯄꯥꯏꯈꯣꯝꯕ ꯃꯃꯥꯒꯤ ꯑꯣꯏꯔꯤ ꯃꯇꯧ ꯑꯗꯨꯗ ꯌꯦꯡꯕ ꯉꯝꯗ ꯃꯥꯁꯨ ꯇꯨꯃꯤꯟ ꯅꯣꯟꯊꯗꯨꯅ ꯀꯞꯄꯤ ꯃꯌꯥꯝ ꯆꯪꯗꯨꯅ ꯀꯨꯂꯩꯃꯕꯨꯁꯨ ꯅꯝꯗꯨꯅ ꯃꯇꯨꯡ ꯇꯧꯔꯔꯣꯏ ꯍꯥꯏꯗꯨꯅ ꯍꯥꯏꯍꯜꯂꯕꯗ ꯃꯤꯌꯥꯝ ꯑꯗꯨꯁꯨ ꯃꯌꯨꯝ ꯃꯌꯨꯝꯗ ꯍꯟꯅꯈ꯭ꯔꯦ ꯀꯨꯂꯩꯃ ꯋꯥ ꯉꯥꯡꯗꯦ ꯃꯤꯅ ꯐꯨꯔꯝꯕꯒꯤ ꯃꯁꯝ ꯃꯅꯥ ꯏꯐꯥ ꯐꯥꯕ ꯃꯈꯩ ꯆꯨꯔꯤ ꯇꯥꯐꯝ ꯑꯗꯨꯗ ꯃꯍꯥꯛ ꯇꯨꯃꯤꯟ ꯃꯁꯥ ꯇꯥꯁꯤꯟ ꯐꯝꯂꯒ ꯂꯩ ꯃꯉꯛꯁꯝꯗꯒꯤ ꯐꯤꯅꯥꯠ ꯄꯔꯦꯡ ꯑꯗꯨꯁꯨ ꯂꯧꯊꯣꯛꯇꯦ ꯄꯥꯏꯈꯣꯝꯕ ꯃꯃꯥꯒꯤ ꯅꯥꯛꯇ ꯄ꯭ꯔꯞ ꯆꯪꯁꯤꯟ ꯃꯃꯥꯒꯤ ꯉꯛꯁꯝꯗꯒꯤ ꯐꯤꯅꯥꯠ ꯄꯔꯦꯡ ꯑꯗꯨ ꯁꯠ ꯂꯧꯊꯣꯛꯇꯨꯅ ꯃꯃꯥꯕꯨ ꯀꯣꯟꯗꯨꯅ ꯅꯨꯄꯥ ꯅꯠꯇꯕꯒꯨꯝ ꯍꯤꯛ ꯆꯤꯡꯗꯨꯅ ꯀꯞꯄꯤ ꯏꯃꯥ ꯁꯤꯗꯤ ꯅꯆꯥꯒꯤ ꯊꯃꯣꯏꯁꯤ ꯃꯆꯦꯠ ꯇꯥꯅ ꯀꯥꯏ ꯑꯩ ꯂꯥꯜꯂꯦ ꯏꯃꯥ ꯅꯆꯥ ꯂꯥꯜꯂꯦ ꯃꯥꯒꯤ ꯑꯋꯥꯕ ꯃꯆꯦꯠ ꯑꯃꯠꯇ ꯎꯔꯨꯗ꯭ꯔꯕ ꯅꯆꯥꯁꯦ ꯑꯩꯁꯤ ꯌꯥꯝ ꯂꯥꯜꯂꯦ ꯏꯃꯥ ꯁꯤ ꯏꯃꯥꯅ ꯑꯁꯨꯝꯅ ꯇꯧꯔꯤꯕꯁꯦ ꯅꯆꯥ ꯑꯩꯅ ꯋꯥꯈꯜ ꯌꯥꯎꯔꯨꯗꯕ 이마게 와봐 강요다 마다 우버 당방 암로이도보니가 있더루마도나 통한마 나 잘라내마 시래기니 이마부 할라루 이마 난가 먹다되게 한다루 나자 이마부 할라루이 미네 이마게 마이다 쿠마나 타버르까 나 자기 타모이시 laukan payada kairima nangyan tar asumna torat ay imabu magana wala noy mayon sanasu sagsilagtuna mamabu konduna kappi masasingge duk nungsiba matawsingda ubada kulay mamasu hihi kapthorakne imagi paikhoma imagi mayon imalale isasigi mittagi pitahanbagi imalale Matu isa sige pita na matabag iba tawreroye imalal. Mama, pumnamag ay natukan mani. Asuk sang yung panminarak pasida ay nananggi awaba maset ang matakangta. Ngaw dumalay tokture. Adubo ni mama. Sida gidi ay nangon na awaba piraroy. Mapuroy ba amoy na mapaamoy na. Jab sabat hawdang adulaw na ay nakoy punungay na tamangam na bukonagi. Adubo mama. Isasingmo mina tin sinanaba thabakti madungkhak aikoi tarugumsiko masi phatte masi yam phatte nang wakhal taro ko moi mapa aiso asapna tongning padati wakhal si uba gamlaktaduna nisagi ipaga si tawkiban nisaga maram oikiban wakhal si waman kibana apapata ai khantamagam hautam mayon sanana Iba, Papa, sidagidi, nuyan yung wakal taro ko. Mina nun matina-tina ang namasin. Iko'y tabang abdi. Iko'y punang haraw-haraw. Aray lagat atong tasin tong naraga. Nungay nga mutihing minarasin. Nuyan wakal taro. Mina tina-tina iko'y bu. Kay sunay tanakan doon ang agsak tong ripasin. Among taglilipan doon na. Isa tayo na sonahan si ba. Isa doon, kakot. Sidagidi isa singi mai khu na batabak amata tawraroidam laikai miwadi loiba nai adubu sel pairabadi ikoi gi miwa mini isa tawnaga aduna ikoi ipa isa punna sura nomlaga sel tandu ikoi gi mangkhriba izat pumba amuk nauna hanjinba ngamna na hotnagadam selna pumnamak ngambani chummi selna pumnamak ngammi sel pairabadi aiba phana nungsidaba oirabasu aina phana phattaba mi oirabasu aigi mi haibdu watoi adubu sel haiba sel sina inakta leitrabadi pumnamak inakta gi satkini aina phana aphaba thabak tawrabasu selbu paitrabadi midi thamko inakta tumit phau pairoi masi senglabu waphamni kalidago selgi mayai se sangsara se sel nangna paisin khraboi nangna ngamdaba kaishu leite dako
ꯑꯁꯨꯝꯅ ꯅꯨꯃꯤꯠꯁꯤꯗꯒꯤ ꯀꯨꯂꯩꯃ ꯑꯃꯗꯤ ꯀꯨꯂꯕꯤꯗꯨ ꯃꯈꯣꯏ ꯑꯅꯤ ꯅꯤꯁꯥ ꯍꯥꯏꯕ ꯅꯤꯁꯥꯁꯤꯗꯒꯤ ꯂꯥꯞꯅ ꯂꯩꯗꯨꯅ ꯑꯃꯅ ꯑꯃꯒꯤ ꯃꯇꯦꯡ ꯄꯥꯡꯅꯗꯨꯅ ꯃꯈꯣꯏ ꯃꯄꯥ ꯃꯆꯥ ꯄꯨꯟꯅ ꯊꯕꯛ ꯀꯟꯅ ꯁꯨꯗꯨꯅ ꯃꯈꯣꯏ ꯄꯨꯟꯅ ꯅꯨꯡꯉꯥꯏꯅ ꯂꯩꯈꯤꯔꯝꯃꯤ꯫ ꯀꯨꯂꯕꯤꯗꯨꯅ ꯍꯥꯏꯕꯗꯨꯃꯛ ꯊꯣꯛꯂꯤꯕꯅꯤ꯫ ꯍꯥꯟꯅ ꯏꯖꯠ ꯂꯩꯇꯅ ꯃꯈꯣꯏꯕꯨ ꯂꯩꯀꯥꯏꯅ ꯉꯥꯡꯅꯔꯝꯕ ꯇꯤꯟꯁꯤꯠꯅꯔꯝꯕꯗꯣ ꯁꯦꯜ ꯄꯥꯏꯈꯠꯂꯛꯄꯗꯒꯤꯗꯤ ꯉꯥꯡꯅꯔꯝꯕꯗꯨꯁꯨ ꯐꯈ꯭ꯔꯦ꯫ ꯃꯣꯏꯒꯤꯅꯦ ꯍꯥꯏꯕ ꯃꯤ ꯋꯥꯠꯈꯤꯗ꯭ꯔꯤ꯫ ꯁꯤꯅꯤ ꯁꯦꯜꯒꯤ ꯃꯌꯥꯏ꯫ ꯄꯨꯝꯅꯃꯛ ꯁꯦꯜꯅ ꯉꯝꯃꯤ, ꯁꯦꯜꯅ ꯉꯝꯗꯕ ꯀꯔꯤꯁꯨ ꯂꯩꯇꯦ꯫